ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝ ꯅꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯍꯅꯨꯕꯒꯤ ꯃꯆꯥ ꯍꯥꯏꯔꯤꯕ ꯋꯥꯔꯤ ꯑꯁꯤꯒꯤ ꯇꯔꯨꯛꯁꯨꯕ ꯁꯔꯨꯛꯇ ꯄꯨꯗꯨꯅ ꯂꯥꯛꯆꯔꯤ꯫ ꯋꯥꯔꯤꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤ꯫ ꯃꯃꯤꯠ ꯃꯃꯥꯏꯗꯨ ꯊꯛ ꯊꯛ ꯅꯤꯛꯅ ꯍꯨꯃꯥꯡ ꯀꯥꯈꯩ ꯏꯕꯦꯅꯤ, ꯑꯕꯣꯊꯤ ꯑꯃꯗꯤ ꯑꯃꯨ ꯃꯈꯣꯏ ꯑꯍꯨꯝꯗ ꯌꯦꯡꯂꯤ꯫ ꯃꯈꯣꯏꯅ ꯎꯔꯤꯕꯗꯨꯗꯤ ꯐꯤꯉꯧ ꯁꯦꯠꯂꯕ, ꯃꯃꯥꯏ ꯃꯃꯤꯠꯇꯤ ꯄꯨꯡꯈꯨꯝ ꯈꯨꯝꯕ ꯀꯌꯥꯅ ꯀꯨ ꯑꯃ ꯃꯔꯦꯡꯕꯥꯟꯗ ꯍꯥꯞꯂꯔꯦ ꯍꯥꯏꯔꯒ ꯂꯦꯝꯕ ꯍꯣꯏꯒꯤ ꯊꯣꯡꯒꯥꯜꯗꯒꯤ ꯄꯨꯊꯣꯔꯛꯂꯤꯕꯗꯨꯅꯤ ꯎꯔꯤꯕ꯫ ꯄꯨꯡꯖꯥꯟ ꯊꯤꯟꯕꯒꯤ ꯃꯈꯣꯜꯁꯨ ꯇꯥꯔꯤ꯫ ꯃꯃꯥ ꯃꯆꯥꯗꯨꯗꯤ ꯃꯀ꯭ꯂꯥꯛ ꯅꯤꯛꯅ ꯃꯆꯤ ꯂꯦꯡꯕ ꯉꯝꯗꯦ ꯑꯀꯤꯕꯗꯨꯕꯨ ꯌꯦꯡꯅ꯫ ꯑꯃꯨꯅ "ꯆꯠꯂꯣ, ꯆꯠꯂꯣ" ꯍꯥꯏꯗꯨꯅ ꯃꯍꯥꯛꯀꯤ ꯅꯨꯄꯤ ꯑꯃꯗꯤ ꯃꯆꯥꯕꯨ ꯏꯟꯁꯤꯜꯂꯤ꯫ ꯃꯍꯥꯛꯁꯨ ꯄ꯭ꯔꯕꯞ ꯃꯌꯨꯝ ꯇꯝꯅ ꯆꯪꯉꯛꯏ꯫ ꯏꯃꯨꯡ ꯑꯗꯨꯗ ꯍꯦꯛ ꯆꯪꯕꯒ ꯊꯣꯡ ꯑꯗꯨ ꯘꯝ ꯂꯣꯟꯁꯤꯟꯈꯤ꯫ ꯑꯃꯨ ꯃꯊꯕꯥꯛꯇꯨ ꯄꯥꯏꯔꯒ ꯃꯃꯥꯏꯗ ꯀꯥꯔꯤꯕ ꯍꯨꯃꯥꯡ ꯑꯗꯨꯕꯨ ꯇꯩꯊꯣꯛꯅ, "ꯑꯁ, ꯀꯔꯤꯅꯣ? ꯍꯧꯖꯤꯛꯀꯤꯗꯨꯗꯤ ꯀꯔꯤꯅꯣ?" ꯍꯥꯏꯗꯨꯅ ꯃꯆꯤꯜ ꯑꯗꯨꯗ ꯁꯣꯜꯂꯤ꯫ ꯏꯕꯦꯅꯤꯗꯤ ꯃꯀ꯭ꯂꯥꯛ ꯊꯛ ꯊꯛ ꯅꯤꯛꯂꯤ꯫ ꯑꯕꯣꯊꯤꯁꯨ ꯃꯉꯥꯏꯔꯦ, ꯇꯔꯪ ꯑꯃ ꯏꯆꯠ ꯆꯠꯉꯦ ꯃꯃꯤꯠ ꯂꯥꯎꯊꯣꯛꯅ ꯐꯛꯂꯥꯡ ꯑꯗꯨꯒ ꯄꯥꯅꯅ ꯃꯌꯥꯏ ꯀꯥꯗꯨꯗ ꯐꯝꯂꯒ ꯂꯩꯔꯤ꯫ "ꯃꯄꯥ!" "ꯅꯨꯄꯤ, ꯋꯥ ꯉꯥꯡꯉꯛꯀꯅꯨ꯫ ꯆꯠꯂꯣ, ꯅꯆꯥꯁꯤ ꯃꯍꯥꯛꯀꯤ ꯀꯥꯗꯒꯤ ꯉꯁꯤꯗꯒꯤ ꯍꯦꯟꯇꯣꯛꯍꯟꯕ ꯁꯨꯡꯌꯥ ꯌꯥꯔꯣꯏ꯫ ꯑꯩꯅ ꯍꯥꯏꯔꯤꯕꯁꯤꯅꯤ, ꯃꯁꯥꯒꯤ ꯀꯥꯗꯒꯤ ꯉꯁꯤꯒꯤ ꯅꯨꯃꯤꯠꯁꯤꯗꯒꯤ ꯍꯦꯟꯇꯣꯛꯍꯟꯕ ꯁꯨꯡꯌꯥ ꯌꯥꯔꯣꯏ꯫ ꯀꯔꯤꯒꯨꯝꯕ ꯑꯃꯗꯤ ꯈꯨꯜ ꯂꯩꯀꯥꯏꯁꯤꯗ ꯊꯣꯛꯂꯔꯒꯅꯤ꯫" "ꯀꯔꯤꯅꯣ ꯅꯤꯄꯥ ꯅꯍꯥꯛꯅ ꯍꯥꯏꯔꯤꯕꯗꯨꯕꯣ?" "ꯑꯩꯅ ꯄꯤꯛꯂꯤꯉꯩ ꯃꯇꯝꯗ ꯑꯁꯤꯒꯨꯝꯅ ꯇꯝꯊꯤꯔꯔꯕ ꯑꯃꯈꯛ ꯊꯣꯛꯈꯤꯕ ꯀꯣꯡꯒꯥꯏ ꯂꯩꯈꯤ꯫ ꯈꯨꯔꯥ ꯂꯨꯀꯣꯛꯀꯤ ꯁꯥꯟꯅꯔꯤꯕ ꯇꯤꯟꯃꯨ ꯂꯥꯏꯃꯨ ꯀꯌꯥ ꯑꯗꯨ ꯍꯧꯖꯤꯛꯇꯤ ꯑꯀꯥꯏꯔꯛꯂꯤ꯫" ꯁꯨꯝꯅ ꯍꯥꯏꯔꯤꯉꯩ ꯃꯈꯣꯏꯒꯤ ꯊꯣꯡꯒꯥꯜ ꯃꯄꯥ ꯂꯥꯟꯅ ꯃꯤꯀꯞ ꯃꯤꯔꯥꯎꯈꯣ ꯀꯌꯥ ꯅꯤꯜꯅ ꯁꯣꯝꯗ ꯊꯣꯛꯈ꯭ꯔꯤꯕꯗꯨꯕꯨ ꯇꯥꯔꯤ꯫ ꯃꯇꯩ ꯃꯅꯥꯎ ꯑꯗꯨ ꯑꯀꯤꯕ ꯐꯪꯅ ꯃꯅꯥꯀꯣꯡ ꯃꯦꯟꯁꯤꯜꯂꯤ꯫ ꯑꯕꯣꯊꯤꯗꯤ ꯃꯍꯥꯛꯀꯤ ꯀꯥꯗ ꯃꯄꯥꯅ ꯆꯪꯍꯟꯈ꯭ꯔꯦ꯫ ꯅꯨꯃꯤꯗꯥꯡꯒꯤ ꯃꯇꯝ ꯑꯁꯤꯗ ꯑꯁꯣꯝꯗ ꯁꯅꯥ ꯀꯣꯅꯨꯡ ꯑꯗꯨꯗ ꯃꯔꯥꯡ ꯃꯔꯥꯡ ꯍꯦꯛꯇꯃꯛ ꯃꯤꯌꯥꯝ ꯆꯣꯟꯅ ꯇꯤꯜꯂꯔꯤ꯫ ꯅꯤꯡꯊꯧ ꯂꯥꯛꯄ ꯃꯁꯥꯗꯨ ꯊꯛ ꯊꯛ ꯅꯤꯛꯅ ꯑꯁꯥꯎꯕꯗꯨ ꯐꯥꯖꯟꯕ ꯉꯝꯗ ꯁꯅꯥ ꯐꯝꯕꯥꯜ ꯊꯛ ꯑꯗꯨꯗ ꯇꯣꯡꯅ ꯃꯈꯨꯠ ꯑꯗꯨꯅ ꯗꯝ ꯗꯝ ꯍꯥꯏꯗꯅ ꯐꯝꯕꯥꯜ ꯈꯨꯠꯄꯥꯏꯐꯝ ꯑꯗꯨꯗ ꯊꯤꯜꯂꯤ꯫ ꯂꯥꯟꯃꯤꯁꯤꯡ ꯑꯃꯗꯤ ꯑꯉꯝ ꯑꯊꯧ ꯀꯌꯥ ꯑꯗꯨ ꯀꯔꯤꯕꯨ ꯊꯣꯛꯂꯒꯕ ꯍꯥꯏꯗꯅ ꯋꯥꯈꯜꯗꯨ ꯃꯊꯥꯅ ꯎꯪꯗꯨꯅ ꯂꯩꯅꯔꯤ꯫ ꯃꯇꯝ ꯑꯁꯤꯗ ꯌꯧꯁꯤꯜꯂꯛꯂꯤꯔꯤꯗꯨ ꯀꯅꯥ ꯀꯅꯥꯅꯣ ꯌꯧꯁꯤꯜꯂꯛꯂꯤꯕ? ꯑꯉꯝꯕ ꯑꯃꯗꯤ ꯃꯥꯒꯤ ꯀꯥꯡꯂꯨꯞꯁꯤꯡꯅ ꯂꯦꯝꯕꯕꯨ ꯐꯥ ꯄꯨꯟꯗꯨꯅ ꯄꯨꯁꯤꯜꯂꯛꯂꯤꯕꯗꯨ꯫ ꯍꯧꯖꯤꯛ ꯑꯍꯤꯡ ꯆꯕꯨꯛꯀꯤ ꯃꯇꯝ ꯍꯥꯏꯕꯗꯨꯁꯨ ꯑꯣꯏꯈ꯭ꯔꯕꯅꯤ꯫ ꯅꯤꯡꯊꯧꯒꯤ ꯃꯃꯥꯡꯃꯛꯇꯗ ꯏꯟꯊꯨꯏ ꯎꯄ꯭ꯔꯥꯡ ꯎꯞꯂꯒ ꯂꯦꯝꯕ ꯇꯥꯁꯤ꯫ ꯃꯁꯥꯗꯨꯁꯨ ꯃꯐꯝ ꯃꯐꯝ ꯈꯨꯗꯤꯡꯃꯛꯇ ꯏ ꯅꯥꯏ ꯀꯌꯥꯅ ꯁꯣꯟꯅ ꯇꯤꯜꯂꯦ꯫ ꯑꯉꯝ ꯑꯊꯧꯁꯤꯡꯁꯨ ꯈꯨꯗꯛ ꯑꯁꯤꯗ ꯅꯤꯡꯊꯧ ꯀꯣꯅꯨꯡꯗ ꯀꯧꯈꯠꯂꯒ ꯋꯥꯔꯛ ꯋꯥꯇꯦꯟ ꯕꯤꯆꯥꯔ ꯇꯧꯅꯕꯒꯤꯗꯃꯛꯇꯅꯤ ꯉꯥꯏꯗꯨꯅ ꯂꯩꯅꯔꯝꯂꯤꯕ꯫ ꯅꯤꯡꯊꯧ ꯂꯥꯛꯄ ꯋꯥ ꯉꯥꯡꯗꯦ, ꯃꯌꯥꯗꯣ ꯀ꯭ꯔꯛ ꯀ꯭ꯔꯛ ꯆꯤꯛꯁꯤꯟꯅ ꯈꯥꯡꯂꯤ꯫ ꯃꯇꯝ ꯑꯁꯤꯗ ꯃꯥꯏꯆꯧ ꯑꯗꯣ ꯋꯥ ꯉꯥꯡꯒꯦ ꯍꯥꯏꯗꯅ ꯇꯧꯔꯛꯄꯅꯤ꯫ ꯑꯗꯨꯕꯨ ꯁꯦꯅꯥꯄꯇꯤꯅ ꯃꯈꯨꯠ ꯈꯠꯂꯒ, "ꯋꯥ ꯉꯥꯡꯕꯤꯒꯅꯨ ꯏꯄꯨ ꯃꯥꯏꯆꯧ" ꯍꯥꯏꯗꯅ ꯏꯪꯒꯤꯠ ꯇꯧꯔꯛꯂꯤ꯫ ꯃꯗꯨꯗꯒꯤ ꯑꯉꯝꯕ ꯆꯪꯁꯤꯜꯂꯛꯂꯤ꯫ ꯈꯨꯔꯨ ꯈꯨꯗꯛ ꯀꯨꯜꯂꯒ ꯅꯤꯡꯊꯧ ꯂꯥꯛꯄꯗꯨ ꯈꯨꯔꯨꯝꯂꯒ ꯑꯇꯩ ꯑꯉꯝ ꯑꯊꯧ ꯑꯃꯗꯤ ꯂꯩꯔꯤꯕ ꯂꯥꯟꯃꯤꯁꯤꯡ ꯑꯗꯨꯒꯤ ꯃꯃꯥꯡꯗ ꯑꯉꯝꯕꯅ, "ꯏꯅꯤꯡꯊꯧ, ꯏꯅꯤꯡꯊꯧꯅꯗꯤ ꯃꯇꯣꯏꯅ ꯊꯥꯒꯠꯄꯤꯔꯔꯤꯕ, ꯄꯥꯡꯒꯟ ꯀꯜꯂꯔꯦ ꯍꯥꯏꯗꯨꯅ ꯁꯤꯡꯊꯥꯅꯔꯤꯕ, ꯃꯄꯥꯡꯒꯜ ꯃꯊꯧꯅꯥꯗ ꯅꯠꯇꯅ ꯅꯥꯄꯜꯅꯁꯨ ꯌꯣꯝꯂꯔꯕ ꯅꯤꯄꯥ ꯃꯆꯥ ꯂꯦꯝꯕꯁꯤꯡ ꯅꯨꯄꯤ ꯃꯆꯥ ꯑꯃꯗꯤ ꯃꯃꯥ ꯃꯈꯣꯏ ꯑꯅꯤ ꯈꯛꯇ ꯂꯩꯕ ꯏꯃꯨꯡ ꯑꯗꯨꯗ ꯆꯪꯂꯔꯦ ꯍꯥꯏꯔꯒ ꯑꯁꯦꯡꯕ ꯇꯟꯖꯥꯕꯨ ꯂꯧꯒꯦꯗꯅ ꯇꯧꯔꯝꯂꯤꯕ꯫ ꯃꯁꯤꯒꯤ ꯃꯇꯨꯡ ꯇꯥꯕꯗꯤ ꯂꯩꯔꯤꯕ ꯑꯉꯝ ꯑꯊꯧꯁꯤꯡ ꯑꯃꯗꯤ ꯏꯅꯤꯡꯊꯧꯅ ꯋꯥꯔꯛ ꯋꯥꯇꯦꯝ ꯕꯤꯆꯥꯔ ꯑꯗꯨ ꯆꯠꯊꯕꯤꯌꯨ꯫" ꯁꯤ ꯍꯥꯏꯔꯒ ꯈꯨꯔꯨꯝꯂꯝꯂꯒ ꯑꯉꯝꯕ ꯇꯨꯡ ꯍꯟꯇꯣꯛꯂꯒ ꯂꯥꯟꯃꯤ ꯃꯌꯥꯝ ꯑꯗꯨꯒꯤ ꯃꯃꯥꯡ ꯊꯥꯅ ꯂꯦꯞꯂꯒ ꯂꯩꯈ꯭ꯔꯦ꯫ ꯂꯦꯝꯕ ꯃꯃꯥꯏ ꯃꯤꯠ ꯏꯀꯥꯏ ꯀꯥꯏꯈꯩ ꯃꯍꯥꯛ ꯍꯧꯒꯠꯂꯛꯂꯒ ꯑꯀꯣꯏꯕꯗꯨꯗ ꯃꯃꯥꯏꯗꯨ ꯅꯣꯡꯈꯠꯅ ꯌꯦꯡꯂꯤ꯫ ꯃꯄꯥ ꯌꯥꯎꯔꯤꯕ꯭ꯔꯥ ꯂꯩꯕ꯭ꯔꯥ ꯍꯥꯏꯗꯅ, ꯑꯗꯨꯕꯨ ꯃꯄꯥ ꯂꯨꯀꯣꯛꯀꯤ ꯁꯛꯇꯝ ꯎꯒꯦ ꯐꯪꯗꯦ꯫ ꯅꯤꯡꯊꯧ ꯂꯥꯛꯄ ꯃꯃꯤꯠ ꯉꯥꯡꯁꯪ ꯉꯥꯡꯅ ꯃꯃꯥꯏ ꯅꯣꯡꯈꯠꯂꯛꯂꯒ ꯂꯦꯝꯕꯅ ꯑꯀꯣꯏꯕꯗꯨꯗ ꯌꯦꯡꯂꯤꯕꯗꯨꯗ ꯃꯍꯥꯛꯁꯨ ꯌꯦꯡꯉꯛꯂꯤ꯫ ꯑꯗꯨꯒ, "ꯀꯔꯤꯁꯨ ꯂꯩꯇ꯭ꯔꯕ, ꯀꯔꯤꯁꯨ ꯂꯩꯇ꯭ꯔꯕ ꯅꯤꯄꯥ ꯃꯆꯥ ꯅꯍꯥꯛꯅ ꯅꯤꯡꯊꯧ ꯁꯅꯥ ꯀꯣꯅꯨꯡꯒꯤ ꯃꯥꯏ ꯊꯤꯅꯅꯕ, ꯑꯉꯝ ꯑꯊꯧꯁꯤꯡꯒꯤ ꯃꯥꯏ ꯊꯤꯅꯅꯕ ꯊꯕꯛ ꯇꯧꯕꯗꯤ ꯑꯗꯨꯛ ꯍꯛꯅ ꯆꯩꯔꯥꯛ ꯐꯪꯂꯣꯏꯗ꯭ꯔꯥ? ꯅꯍꯥꯛꯄꯨ ꯑꯩꯅ ꯍꯤꯡꯆꯥꯕꯒ ꯃꯥꯌꯣꯛꯅꯕꯒꯤ ꯈꯣꯡꯕꯨ 12ꯒꯤ ꯂꯨꯆꯤꯡ ꯄꯨꯔꯦꯜ ꯈꯟꯒꯦꯗꯅ ꯈꯜꯂꯝꯂꯤꯕꯁꯤ ꯉꯁꯤꯗꯒꯤ ꯂꯩꯕꯥꯛ ꯃꯈꯥ ꯇꯥꯔꯔꯦꯗꯣ꯫ ꯁꯤꯗꯁꯨ ꯅꯠꯇꯅ ꯅꯈꯣꯏ ꯀꯅꯥ ꯀꯅꯥ ꯂꯩ? ꯃꯍꯥꯛꯀꯤ ꯃꯄꯥ ꯑꯃ ꯂꯩ ꯍꯥꯏꯔꯤꯕꯗꯨꯁꯨ ꯅꯤꯡꯊꯧ ꯁꯅꯥ ꯀꯣꯅꯨꯡ ꯑꯁꯤꯗ ꯍꯧꯖꯤꯛꯃꯛ ꯂꯧꯔꯨꯒꯗꯕꯅꯤ꯫ ꯑꯗꯨꯒ ꯃꯍꯥꯛꯀꯤ ꯁꯥꯒꯩ ꯅꯥꯇꯩꯗꯤ ꯀꯅꯥ ꯀꯅꯥ ꯂꯩꯔꯤ? ꯂꯥꯟꯃꯤ ꯑꯃ ꯊꯣꯔꯛꯂꯒ ꯍꯥꯏꯔꯤ, "ꯏꯅꯤꯡꯊꯧ, ꯅꯤꯄꯥ ꯃꯆꯥ ꯑꯁꯤꯒꯤ ꯁꯥꯒꯩ ꯅꯥꯇꯩ ꯍꯥꯏꯕꯗꯨꯃꯗꯤ ꯂꯩꯇ꯭ꯔꯤ꯫ ꯃꯄꯥ ꯃꯆꯥ ꯃꯈꯣꯏ ꯑꯅꯤ ꯈꯛꯇ ꯃꯉꯥꯏꯔꯤ꯫" "ꯃꯄꯥꯗꯨꯁꯨ ꯑꯍꯛꯄ ꯆꯩꯔꯥꯛ ꯄꯤꯒꯗꯕꯅꯤ꯫ ꯇꯔꯥꯏꯅ ꯇꯣꯛꯄ ꯌꯥꯔꯣꯏ꯫ ꯍꯥꯏꯈ꯭ꯔꯤꯕꯗꯨꯅꯤ ꯑꯩꯅ꯫ ꯀꯔꯤꯒꯨꯝꯕ ꯊꯥꯕꯝ ꯑꯁꯤꯒꯤ ꯃꯅꯨꯡꯗ ꯈꯨꯟꯖꯥ ꯃꯤꯑꯣꯏꯅ ꯌꯥꯗꯕ, ꯃꯤꯅ ꯂꯥꯏꯅ ꯄꯥꯝꯗꯕ ꯊꯕꯛ ꯇꯧꯔꯛꯂꯕꯗꯤ ꯑꯩꯅ ꯑꯍꯛꯄ ꯆꯩꯔꯥꯛ ꯄꯤꯒꯅꯤ ꯏꯃꯨꯡ ꯃꯅꯨꯡ ꯍꯥꯏꯗꯅ꯫ ꯆꯠꯂꯨ ꯍꯧꯖꯤꯛꯃꯛ, ꯂꯥꯟꯃꯤ ꯅꯈꯣꯏ ꯈꯔ, ꯑꯗꯨꯒ ꯃꯍꯥꯛꯀꯤ ꯃꯄꯥꯗꯨꯕꯨꯁꯨ ꯄꯨꯔꯛꯎ꯫" "ꯏꯅꯤꯡꯊꯧ, ꯏꯅꯤꯡꯊꯧ, ꯑꯩꯒꯤ ꯄꯥꯕꯕꯨꯗꯤ ꯃꯇꯨ ꯅꯥꯝꯃ ꯁꯣꯛꯍꯟꯕꯤꯒꯅꯨ꯫ ꯄꯤꯅꯤꯡꯕ ꯆꯩꯔꯥꯛ ꯑꯩꯉꯣꯟꯗ ꯄꯤꯕꯤꯌꯨ꯫" "ꯇꯥꯅꯤꯡꯗꯦ, ꯅꯈꯣꯏ ꯀꯅꯥ ꯀꯅꯥ ꯂꯩ?" ꯃꯁꯤꯒꯤ ꯃꯤꯀꯤ ꯊꯤ ꯃꯤꯇꯝꯕ, ꯃꯁꯥꯒꯤ ꯂꯩꯕꯥꯛꯄꯨ ꯌꯣꯟꯊꯣꯛꯅꯕ ꯍꯣꯠꯅꯔꯝꯂꯤꯕ ꯅꯨꯄꯤ ꯃꯆꯥ ꯑꯃꯒꯤꯗꯃꯛꯇ ꯅꯤꯡꯊꯧ ꯁꯅꯥ ꯀꯣꯅꯨꯡꯒꯤ ꯐꯝꯕꯥꯜ ꯂꯥꯡꯗ ꯂꯥꯡꯂꯔꯤꯕ ꯑꯉꯝꯕꯁꯤꯡꯕꯨꯁꯨ ꯏꯀꯥꯏ ꯐꯤꯔꯨꯛ ꯈꯨꯡꯒꯟꯕ ꯃꯁꯤꯕꯨ ꯈꯨꯗꯛꯇ ꯀꯩꯁꯨꯝ ꯁꯪꯗ ꯏꯟꯁꯤꯟꯈꯤꯒꯗꯕꯅꯤ꯫ "ꯆꯠꯂꯨ!" ꯍꯥꯏꯗꯨꯅ ꯌꯥꯊꯪ ꯇꯥꯎꯊꯈꯤ꯫ ꯑꯉꯝꯕꯅ ꯂꯨꯆꯤꯡꯂꯔꯒ ꯂꯥꯟꯃꯤ ꯈꯔ ꯊꯣꯔꯛꯂꯔꯦ ꯍꯥꯏꯔꯒ ꯃꯈꯣꯡ ꯃꯈꯨꯠꯇꯨ ꯄꯨꯟꯁꯤꯜꯂꯔꯒ ꯁꯣꯔꯣ ꯁꯣꯔꯣ ꯍꯥꯏꯗꯨꯅ ꯆꯤꯡꯁꯤꯟꯈꯤ ꯀꯩꯁꯨꯝ ꯁꯪ ꯃꯥꯏꯀꯩ ꯇꯝꯅ꯫ ꯑꯗꯨꯒ ꯂꯥꯟꯃꯤ ꯃꯈꯣꯏ ꯇꯔꯦꯠꯈꯛ ꯆꯠꯈ꯭ꯔꯦꯗꯣ ꯂꯦꯝꯕꯒꯤ ꯃꯌꯨꯝꯗ ꯃꯄꯥ ꯂꯨꯀꯣꯛꯄꯨ ꯂꯧꯅꯅꯕꯒꯤꯗꯃꯛꯇ꯫ ꯀꯩꯁꯨꯝ ꯁꯪ ꯑꯗꯨꯗ ꯄꯨꯁꯤꯜꯂꯛꯂꯒ ꯂꯥꯛꯇꯨꯅ ꯂꯪꯁꯤꯜꯂꯛꯏ ꯂꯦꯝꯕꯗꯨ꯫ ꯀꯩꯁꯨꯝ ꯁꯪ ꯑꯗꯨꯗ ꯂꯩꯔꯤꯕꯗꯨꯗꯤ ꯆꯔꯨ ꯆꯅꯥꯏ ꯀꯌꯥꯅ ꯄꯩꯗꯨꯅ ꯂꯩꯔꯤ꯫ ꯅꯥꯀꯜ ꯅꯥꯀꯜꯗ ꯂꯩꯔꯤꯕ ꯀꯩꯁꯨꯝ ꯁꯪꯁꯤꯡ ꯑꯗꯨꯗ ꯃꯤꯑꯣꯏ ꯈꯔꯁꯨ ꯑꯗꯨꯃꯛ ꯂꯩꯕ ꯎꯏ꯫ ꯑꯉꯝꯕꯅ ꯃꯇꯤꯟ ꯊꯨꯏ ꯂꯥꯎꯅ ꯁꯤꯠꯆꯜꯂꯒ, "ꯑꯩ, ꯅꯍꯥꯛ ꯍꯧꯖꯤꯛꯇꯤ ꯀꯔꯤ ꯁꯥꯔꯦ? ꯍꯥ? ꯅꯥꯄꯜ ꯇꯧꯈꯣꯗꯅ꯫ ꯑꯩꯅ ꯊꯥꯛꯄ ꯂꯥꯡꯗ ꯊꯨꯗ꯭ꯔꯤꯉꯩ ꯅꯁꯥꯅ ꯂꯥꯡꯗ ꯊꯨꯍꯟꯖꯩ ꯍꯥꯏꯔꯤꯕꯁꯤꯅꯤ ꯑꯃꯨꯛꯀꯁꯨ ꯑꯩꯅ꯫ ꯍꯟꯗꯛꯀꯤ ꯈꯣꯡꯆꯠ ꯑꯁꯤꯗꯗꯤ ꯑꯩꯅ ꯑꯆꯧꯕ ꯃꯥꯏꯄꯨꯅꯗꯨꯅ ꯀꯔꯤꯁꯨ ꯂꯩꯇ꯭ꯔꯕ ꯍꯤꯡꯆꯥꯕꯗꯨꯕꯨ ꯈꯣꯡꯕꯨ 11ꯒꯤ ꯂꯨꯆꯤꯡ ꯄꯨꯔꯦꯜ ꯑꯩꯅ ꯑꯣꯏꯅ ꯃꯥꯏꯊꯤꯕ ꯄꯤꯔꯗꯨꯅ ꯏꯅꯤꯡꯊꯧꯗ ꯍꯤꯡꯆꯥꯕꯗꯨꯒꯤ ꯀꯣꯛꯂꯦꯟ ꯀꯠꯂꯗꯨꯅ ꯅꯤꯡꯊꯧꯒꯤ ꯑꯀꯤꯕ ꯄꯨꯝꯅꯃꯛ ꯀꯣꯛꯍꯜꯂꯒꯗꯕꯅꯤ꯫ ꯑꯗꯨꯒ ꯅꯪꯅ ꯃꯁꯤꯗ ꯅꯄꯨꯟꯁꯤ ꯆꯨꯞꯄꯒꯤ ꯑꯣꯏꯅ ꯆꯦꯡ ꯍꯋꯥꯏ ꯆꯥꯔꯒ ꯃꯤꯅ ꯇꯤꯟ ꯁꯤꯠꯆꯤꯟꯕꯤ ꯏꯁꯤꯡ ꯊꯛꯂꯔꯒ ꯂꯦꯜꯂꯔꯣꯅꯦ ꯍꯥ? ꯏꯕꯣꯟꯒꯤ ꯃꯇꯝ ꯀꯥꯟꯊꯣꯛꯂꯒ ꯀꯩꯁꯨꯝꯁꯪꯗ ꯄꯨꯟꯁꯤ ꯂꯦꯟꯈꯤꯕ ꯇꯝꯕ ꯑꯣꯏꯕ ꯊꯧꯅꯥ ꯐꯕ ꯅꯥꯄꯜ ꯆꯥꯎꯕ ꯅꯤꯄꯥ ꯃꯆꯥ ꯂꯦꯝꯕ ꯍꯥꯏꯗꯅ ꯈꯨꯏ ꯀꯣꯔꯕꯥꯛ ꯊꯥꯅ ꯑꯩꯅ ꯃꯥꯏꯆꯧꯗ ꯏꯍꯜꯂꯔꯒꯗꯕꯅꯤ ꯅꯪꯒꯤ ꯄꯨꯟꯁꯤ ꯋꯥꯔꯤ ꯍꯥꯏꯗꯅ ꯂꯥꯟꯃꯤꯁꯤꯡ ꯑꯗꯨ ꯑꯉꯝꯕꯅ ꯂꯨꯆꯤꯡꯂꯒ ꯊꯣꯛꯈ꯭ꯔꯦ꯫ ꯀꯩꯁꯨꯝꯁꯪ ꯑꯗꯨꯁꯨ ꯆꯦꯠꯅ ꯂꯣꯟꯁꯤꯜꯂꯝꯃꯤ꯫ ꯂꯦꯝꯕ ꯇꯞꯅ ꯍꯧꯒꯠꯂꯛꯂꯒ ꯃꯍꯥꯛ ꯃꯐꯝ ꯆꯥꯕ ꯑꯃꯗ ꯍꯤꯞꯊꯔꯤ꯫ ꯃꯁꯥꯗꯨ ꯄꯨꯡꯇꯦꯛ ꯇꯦꯛꯂꯤ꯫ ꯉꯁꯥꯏ ꯃꯈꯩ ꯏ ꯁꯥꯔꯤꯉꯩꯗ ꯐꯨꯕꯗꯨꯗꯤ ꯏ ꯇꯥꯕ ꯈꯛꯇꯅꯤ꯫ ꯑꯗꯨꯕꯨ ꯃꯁꯥꯁꯤ ꯑꯃꯨꯛ ꯅꯧꯅ ꯃꯐꯝ ꯑꯁꯤ ꯌꯧꯔꯛꯂꯕ ꯃꯇꯝꯗꯗꯤ ꯄꯨꯡꯇꯦꯛ ꯇꯦꯛꯄ ꯍꯥꯏꯕꯗꯨ ꯑꯣꯏꯔꯕꯅꯤ꯫ ꯁꯣꯝꯗꯅ ꯀꯝꯗꯧꯔꯤ? ꯑꯍꯤꯡ ꯆꯕꯨꯛꯀꯤ ꯃꯇꯝ ꯂꯥꯟꯊꯔꯛꯄ ꯃꯇꯝ ꯑꯗꯨꯗ ꯄꯦꯡꯕꯥ ꯈꯨꯜꯗ ꯂꯥꯟꯃꯤ ꯃꯈꯣꯏ ꯇꯔꯦꯠ ꯁꯒꯣꯜ ꯊꯧꯗꯨꯅ ꯂꯥꯛꯂꯤ꯫ ꯈꯨꯜ ꯑꯁꯤ ꯎꯟ ꯋꯥꯏꯃꯨꯛ ꯁꯤꯛꯏ꯫ ꯂꯥꯟꯃꯤ ꯃꯀꯣꯛ ꯂꯨꯆꯤꯡ ꯄꯨꯔꯦꯜ ꯑꯣꯏꯔꯤꯕꯗꯨꯅ, "ꯍꯩ, ꯉꯥꯏꯈꯣꯅꯦ ꯅꯈꯣꯏꯕꯣ꯫ ꯑꯩꯗꯤ ꯍꯥꯏꯐꯦꯠ ꯅꯨꯄꯥ ꯃꯆꯥꯗꯨꯒꯤ ꯃꯄꯥꯗꯣ ꯑꯔꯥꯏꯕ ꯅꯠꯇꯦ, ꯑꯃꯥꯏꯕ ꯇꯝꯊꯤꯕꯅꯤ ꯍꯥꯏꯕꯒꯤ ꯄꯥꯎꯗꯤ ꯇꯥꯔꯦ꯫ ꯃꯃꯥꯡꯗꯁꯨꯅꯦ, ꯑꯩꯒꯤ ꯍꯦꯛ ꯄꯣꯛꯃꯤꯟꯅꯕ ꯏꯌꯥꯝꯕꯗꯣ, ꯍꯧꯖꯤꯛꯀꯤ ꯅꯤꯄꯥ ꯃꯆꯥꯗꯨꯒꯤ ꯃꯄꯥꯗꯨꯗ ꯂꯥꯏ ꯈꯣꯏꯔꯨꯝꯂꯨꯕꯗꯨꯗꯒꯤ ꯐꯈꯤꯕꯅꯤꯅꯦ꯫ ꯑꯗꯨꯅꯅꯦ, ꯑꯩꯗꯤ ꯃꯈꯣꯏꯒꯤ ꯂꯩꯔꯛ ꯃꯆꯤꯟꯗ ꯂꯩꯔꯝꯒꯦ꯫ ꯅꯈꯣꯏ ꯇꯔꯨꯛ ꯆꯪꯂꯦ ꯍꯥꯏꯔꯒ ꯄꯨꯊꯣꯔꯛꯀꯗꯕꯅꯤꯀꯣ꯫ ꯑꯉꯝꯕ, ꯑꯩꯈꯣꯏ ꯇꯔꯨꯛꯈꯛ ꯆꯪꯕꯗꯨꯗꯤ ꯈꯖꯤꯛ ꯅꯨꯡꯉꯥꯏꯒꯗ꯭ꯔꯅꯦ? ꯈꯣꯡꯕꯨ ꯇꯔꯦꯠ ꯁꯨꯔꯒꯅ ꯈꯔ ꯐꯩꯗꯅ꯫" "ꯑꯩ ꯇꯥꯅꯤꯡꯗꯦ꯫ ꯅꯆꯤꯟ ꯅꯈꯥ ꯌꯥꯝꯅ ꯂꯣꯟꯒꯅꯨ꯫ ꯑꯩꯗꯤ ꯏꯅꯤꯡꯊꯧꯗ ꯉꯝꯂꯣꯏ ꯍꯥꯏꯕ ꯉꯝꯗꯕꯒꯤꯗꯃꯛ ꯏꯟꯅꯔꯛꯄꯅꯤ꯫ ꯅꯈꯣꯏꯅ ꯐꯅꯕ ꯁꯤꯟꯒꯗꯕꯅꯤ꯫ ꯑꯗꯨꯒ ꯀꯔꯤꯒꯨꯝꯕ ꯏꯅꯤꯡꯊꯧꯒꯤ ꯃꯐꯝꯗ ꯑꯩꯗꯤ ꯆꯪꯁꯦ ꯌꯥꯗꯦ ꯍꯥꯏꯕ ꯍꯦꯛ ꯄꯥꯎ ꯇꯥꯔꯕ, ꯅꯈꯣꯏ ꯇꯔꯨꯛꯀꯤ ꯃꯅꯨꯡꯗ ꯍꯥꯏꯔꯛꯂꯤꯕ ꯃꯤꯗꯣ ꯑꯩꯅ ꯀꯔꯤ ꯇꯧꯒꯦ ꯑꯗꯨꯅ ꯌꯦꯡꯉꯨ꯫ ꯇꯁꯦꯡꯅ ꯑꯩꯗꯤ ꯃꯔꯥꯜ ꯂꯩꯔꯝꯒꯗꯕꯁꯨ ꯃꯥꯟꯗꯦ ꯅꯤꯄꯥ ꯃꯆꯥꯁꯤ꯫ ꯑꯗꯨꯕꯨ ꯃꯤꯌꯥꯝꯅ ꯃꯔꯥꯜ ꯁꯤꯖꯤꯜꯂꯕꯅꯤꯅ ꯑꯩꯈꯣꯏꯅ ꯃꯔꯥꯜ ꯂꯩꯔꯦ ꯍꯥꯏꯗꯅ ꯂꯧꯕ ꯇꯥꯕꯅꯤ꯫ ꯆꯪꯉꯨ꯫ ꯑꯩ ꯇꯞꯅ ꯇꯞꯅ ꯅꯇꯨꯡ ꯏꯟꯅꯔꯛꯂꯒ ꯃꯈꯣꯏ ꯃꯌꯥꯏ ꯂꯩꯀꯥꯏꯒꯤ ꯂꯝꯕꯤ ꯈꯣꯡꯁꯥꯡ ꯆꯃꯝ ꯃꯆꯤꯜ ꯑꯗꯨꯗ ꯁꯒꯣꯜ ꯊꯛꯇ ꯉꯥꯏꯔꯒ ꯂꯩꯔꯝꯒꯗꯕꯅꯤ꯫ ꯐꯔꯦ, ꯐꯔꯦ, ꯑꯉꯝꯕ ꯍꯥꯏꯔꯒ ꯃꯈꯣꯏꯅ ꯃꯥꯡ ꯊꯥꯔ ꯆꯪꯉꯤ꯫ ꯀꯅꯥꯗꯁꯨ ꯃꯤꯋꯥꯈꯣꯜ ꯃꯤꯑꯣꯜꯈꯣꯜ ꯇꯥꯗꯦ꯫ ꯃꯈꯣꯏꯅ ꯊꯧꯁꯤꯜꯂꯛꯄ ꯃꯇꯝꯗ ꯂꯩꯔꯛ ꯑꯗꯣ ꯍꯥꯟꯅꯗꯒꯤ ꯍꯦꯟꯅ ꯏꯁꯨꯛ ꯁꯨꯛꯏ꯫ ꯃꯈꯨꯠꯇ ꯃꯩ ꯆꯕꯨꯜ ꯄꯥꯏꯔꯒ ꯂꯥꯛꯂꯔꯤꯕꯅꯤ ꯃꯈꯣꯏꯗꯣ, ꯃꯩꯕꯨꯜ ꯑꯃꯃꯝ ꯄꯥꯏꯔꯒ꯫ ꯂꯩꯔꯛ ꯃꯆꯤꯜ ꯑꯗꯨꯗ ꯂꯦꯞꯄꯒ ꯂꯩꯍꯧꯔꯤꯗꯣ ꯂꯨꯆꯤꯡ ꯄꯨꯔꯦꯜ ꯑꯣꯏꯔꯤꯕꯗꯣ꯫ ꯑꯗꯨꯒ ꯃꯈꯣꯏ ꯇꯔꯨꯛꯇꯣ ꯊꯥꯖꯤꯟꯈꯤ꯫ ꯈꯔ ꯊꯧꯖꯤꯟꯈ꯭ꯔꯕ ꯃꯇꯨꯡꯗ ꯂꯨꯆꯤꯡ ꯄꯨꯔꯦꯜꯗꯨꯅ ꯂꯥꯎꯔꯛꯏ, "ꯍꯩ, ꯅꯈꯣꯏ ꯑꯃꯒ ꯂꯥꯛꯈꯣ, ꯑꯩꯈꯣꯏꯅꯤ ꯂꯩꯍꯧꯁꯤ, ꯑꯩ ꯏꯊꯟꯗ ꯇꯜꯂꯤ꯫" ꯃꯃꯩ ꯊꯪꯂꯤꯕꯗꯨ ꯊꯧꯗꯣꯔꯛꯂꯤ꯫ "ꯆꯠꯂꯨ, ꯅꯈꯣꯏ ꯃꯉꯥꯅ ꯍꯅꯨꯕꯗꯨꯕꯨ ꯐꯥꯕꯗꯨꯕꯨ ꯉꯝꯒꯅꯤ, ꯌꯥꯝꯅ ꯊꯨꯅ ꯆꯠꯂꯨ꯫" ꯄꯔꯞ ꯄꯔꯞ ꯊꯧꯖꯤꯟꯈꯤ꯫ ꯃꯅꯥꯛꯇ ꯆꯪꯁꯤꯜꯂꯛꯂꯤꯕ ꯁꯒꯣꯜ ꯂꯥꯟꯃꯤꯗꯨꯅ, "ꯑꯉꯝꯕ, ꯇꯁꯦꯡꯅ ꯍꯥꯏꯔꯤꯕ ꯋꯥꯗꯨꯕꯨ ꯆꯨꯝꯕ꯭ꯔꯅꯦ?" "ꯃꯥꯅꯤꯅꯦ ꯅꯪꯕꯣ, ꯑꯔꯥꯏꯕ ꯃꯥꯏꯕ ꯅꯠꯇꯦꯅꯦ꯫ ꯃꯤꯒꯁꯤ ꯃꯊꯛ ꯃꯈꯥ ꯑꯣꯜꯍꯟꯕ ꯉꯝꯕ꯫ ꯃꯥꯒꯤ ꯌꯨꯝ ꯀꯩ ꯏꯪꯈꯣꯜꯅꯨꯡꯒꯤ ꯑꯀꯣꯏꯕꯗ ꯑꯀꯟ ꯑꯀꯟꯕ ꯂꯥꯏ ꯀꯌꯥ ꯁꯟꯗꯣꯛꯂꯒ ꯂꯩ ꯍꯥꯏꯗꯨꯅ ꯍꯥꯏꯅꯔꯤꯕꯅꯤꯅꯦ ꯑꯩꯈꯣꯏꯒꯤ ꯇꯥꯆꯧꯅ ꯍꯥꯏꯕꯗ꯫ ꯑꯗꯨꯅꯅꯦ, ꯁꯒꯣꯜ ꯃꯃꯩ ꯆꯨꯝꯊꯣꯛꯎ꯫ ꯍꯣ ꯍꯥ ꯍꯥꯏꯔꯛꯀꯅꯦ, ꯃꯣꯏꯅ ꯃꯣꯏꯒꯤ ꯊꯣꯛꯄ ꯍꯧ ꯊꯥꯗꯨꯅ ꯊꯧꯔꯒ ꯆꯠꯈꯤꯒꯗꯕꯅꯤ ꯑꯩꯈꯣꯏ꯫" "ꯐꯒꯅꯤ ꯑꯉꯝꯕ" ꯍꯥꯏꯅꯔꯒ ꯂꯩꯔꯤ꯫ ꯁꯣꯝꯗꯅ ꯃꯈꯣꯏ ꯃꯉꯥ ꯑꯗꯨ ꯑꯗꯨꯝ ꯊꯧꯁꯤꯜꯂꯛꯂꯤ꯫ ꯃꯈꯣꯏ ꯃꯉꯥꯒꯤ ꯃꯁꯥꯗ ꯍꯥꯟꯅꯒ ꯃꯥꯟꯅꯗꯕ ꯏꯊꯤꯜ ꯀꯌꯥꯗꯤ ꯐꯥꯎꯔꯛꯂꯤ꯫ ꯀꯔꯤꯅꯣꯗꯤ ꯍꯥꯏꯐꯝ ꯈꯪꯗꯦ꯫ ꯂꯦꯝꯕꯒꯤ ꯊꯣꯡꯒꯥꯜ ꯃꯄꯥ ꯑꯗꯨ ꯌꯧꯁꯤꯜꯂꯛꯄ ꯃꯇꯝꯗ ꯌꯦꯡꯂꯨꯕꯗ ꯎꯏ, ꯍꯦꯛꯇ ꯃꯤ ꯃꯌꯥꯝ ꯑꯃ ꯉꯨꯔꯨꯡ ꯉꯨꯔꯨꯡ ꯉꯪꯅꯔ ꯃꯔꯦꯡ ꯃꯔꯦꯡ ꯆꯠꯅ ꯁꯨꯃꯥꯡ ꯊꯦꯂꯣꯡ ꯑꯗꯨꯗ ꯄꯩꯉꯣꯏ ꯂꯩꯔꯤꯕ ꯌꯨꯝ ꯑꯗꯨꯒꯤ ꯌꯨꯝꯊꯛ ꯁꯥꯏꯖꯤꯟ ꯁꯣꯌꯥ ꯑꯃꯗꯤ ꯃꯥꯡꯒꯣꯜꯗꯒꯁꯨ ꯐꯟ ꯐꯟ ꯆꯣꯡꯂꯒ ꯂꯩꯕꯒꯤ ꯃꯑꯣꯡ ꯇꯧꯏ꯫ ꯃꯈꯣꯏ ꯃꯉꯥꯅ ꯄꯥꯏꯔꯤꯕ ꯃꯩ ꯑꯃꯗꯨ ꯐꯥꯎꯕ ꯃꯨꯠꯀꯦ ꯃꯨꯠꯀꯦ ꯍꯥꯏꯗꯨꯅ ꯐ꯭ꯔꯪ ꯐ꯭ꯔꯪ ꯀꯥꯞꯂꯛꯂꯤ꯫ ꯑꯃꯅ ꯍꯥꯏꯔꯛꯂꯤ, "ꯑꯉꯝꯕ, ꯑꯩꯈꯣꯏꯅ ꯎꯔꯤꯕꯁꯤꯕꯨ ꯀꯔꯤꯅꯣ? ꯍꯩ, ꯃꯁꯤ ꯃꯤ ꯃꯥꯟꯗꯦꯅꯦꯍꯦ꯫" ꯃꯈꯣꯏ ꯃꯉꯥꯒꯤ ꯑꯃꯨꯛ ꯃꯀꯣꯛ ꯊꯪꯂꯤꯕꯗꯨꯅ, ꯀꯤꯕ ꯌꯥꯕ ꯅꯠꯇꯦ꯫ ꯇꯤꯃꯦꯟ ꯇꯥ ꯄꯥꯏꯔꯤ, ꯊꯥꯡꯁꯥꯡꯁꯨ ꯌꯥꯎꯔꯛꯂꯤ ꯅꯠꯇ꯭ꯔꯣ? ꯁꯠꯇꯣꯛꯂꯣ꯫ ꯐ꯭ꯔꯪ ꯐ꯭ꯔꯪ ꯍꯥꯏꯔꯔꯦ ꯍꯥꯏꯔꯒꯅꯦ ꯆꯪꯒꯗꯕꯅꯤ꯫ ꯂꯥꯏ ꯑꯣꯏꯔꯝꯂꯕꯁꯨ ꯃꯩꯗꯤ ꯌꯥꯎꯔꯤꯗꯅ ꯑꯩꯈꯣꯏ꯫ ꯑꯉꯝꯕ, ꯑꯩꯈꯣꯏꯗꯤ ꯉꯝꯃꯣꯏꯀꯣ ꯃꯁꯤꯒꯤ꯫ ꯍꯣꯏ ꯂꯥꯎ, ꯑꯗꯨ ꯑꯣꯏꯕ ꯇꯥꯔꯗꯤ ꯑꯩꯅ ꯃꯥꯡ ꯊꯥꯔꯒ ꯆꯪꯕ ꯇꯥꯔꯦꯗꯅ꯫ ꯁꯒꯣꯜꯗꯨꯗꯒꯤ ꯐꯠ ꯂꯥꯎꯅ ꯃꯈꯣꯏ ꯃꯉꯥꯗꯨ ꯀꯨꯝꯊꯕꯒ ꯈꯪꯍꯧꯗꯦ, ꯁꯒꯣꯜꯁꯤꯡ ꯑꯗꯨ ꯃꯈꯣꯡ ꯑꯗꯨ ꯋꯥꯡꯅ ꯍꯥꯏꯒꯠꯂꯒ ꯐꯥꯕ ꯌꯥꯗꯈꯩ ꯈꯣꯡꯂꯒ ꯆꯦꯟꯊꯣꯛꯅꯈ꯭ꯔꯦ꯫ ꯀꯗꯥꯏꯋꯥꯏ ꯆꯦꯟꯈ꯭ꯔꯕꯅꯣ ꯈꯪꯗꯦ ꯁꯒꯣꯜꯁꯤꯡ ꯑꯗꯨ꯫ ꯃꯈꯣꯏ ꯃꯉꯥꯗꯨ ꯍꯥꯏꯐꯦꯠꯇꯤ ꯀꯤ꯫ ꯑꯗꯨꯕꯨ ꯃꯈꯣꯏ ꯃꯉꯥꯒꯤ ꯂꯨꯆꯤꯡ ꯄꯨꯔꯦꯜ ꯑꯣꯏꯔꯤꯕꯗꯨ ꯈꯔ ꯀꯤꯒꯟꯗꯕꯅ, "ꯂꯥꯎ ꯆꯪꯉꯁꯤ" ꯍꯥꯏꯔꯒ ꯇꯞꯂꯤ ꯇꯞꯂꯤ ꯆꯪꯉꯤ꯫ ꯅꯛꯁꯤꯜꯂꯛꯂꯒꯗꯤ ꯀꯔꯤꯁꯨ ꯂꯩꯇꯕꯒꯨꯝ ꯑꯣꯏ꯫ ꯌꯨꯝꯒꯤ ꯊꯣꯡ ꯑꯗꯨꯁꯨ ꯃꯅꯨꯡꯗꯒꯤ ꯆꯦꯠꯅ ꯂꯣꯟꯁꯤꯟꯕꯒꯨꯝ ꯑꯣꯏ꯫ ꯌꯨꯔꯤ ꯃꯈꯥꯗꯨꯗ ꯃꯈꯣꯏꯅ ꯍꯦꯛ ꯂꯦꯞꯄꯒ ꯈꯅꯥꯎꯗꯨꯗꯒꯤ ꯃꯈꯣꯜ ꯊꯣꯛꯀꯦ ꯇꯧꯕꯒ ꯈꯪꯍꯧꯗꯦ, ꯃꯈꯣꯏ ꯃꯉꯥꯅ ꯄꯥꯏꯔꯤꯕ ꯃꯩꯅꯝ ꯐꯨꯠ ꯐꯨꯠ ꯃꯨꯠꯈꯤ꯫ ꯃꯅꯥꯛ ꯑꯗꯨꯗ ꯉꯨꯔꯨꯡ ꯉꯨꯔꯨꯡ ꯉꯪꯅꯕꯒꯤ ꯃꯈꯣꯜ ꯇꯥꯈꯠꯂꯛꯏ꯫ ꯊꯪꯅꯕ ꯃꯤꯀꯨꯞꯇ ꯌꯨꯝꯊꯛ ꯑꯗꯨꯗꯒꯤ ꯕꯗ꯭ꯔꯣꯡ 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 ꯍꯥꯏꯗꯨꯅ ꯆꯣꯡꯊꯅꯔꯛꯂꯒ ꯃꯈꯣꯏ ꯃꯉꯥꯕꯨ ꯃꯐꯝ ꯑꯗꯨꯗ ꯒꯦꯠ ꯅꯝꯈꯤ꯫ ꯁꯦꯛ ꯃꯨꯛ ꯂꯥꯎꯕ ꯐꯥꯎ ꯉꯝꯍꯧꯗꯦ꯫ ꯁꯣꯝꯗ ꯂꯩꯔꯛ ꯃꯆꯤꯜꯗ ꯉꯥꯏꯍꯧꯔꯤꯕ ꯃꯈꯣꯏ ꯑꯅꯤꯗꯨꯁꯨ ꯃꯤꯗꯤ ꯇꯣꯡꯗꯕꯤ ꯁꯒꯣꯜ ꯊꯧꯔꯛꯄꯗꯨꯗ ꯃꯊꯨꯟ ꯊꯥꯡꯒꯠꯄ ꯃꯈꯩ "ꯆꯦꯜꯂꯧ!" ꯍꯥꯏꯗꯅ ꯑꯅꯤꯗꯣ ꯍꯧ ꯊꯥꯡꯉꯩ ꯆꯦꯟꯈꯤ꯫ ꯑꯗꯨꯒ ꯃꯈꯣꯏꯒꯤ ꯃꯇꯨꯡꯗꯁꯨ ꯀꯨ ꯊꯥꯡꯂꯔꯦ ꯍꯥꯏꯔꯒ ꯐꯤꯉꯧ ꯁꯦꯠꯄ ꯀꯌꯥꯅ ꯀꯟꯅ ꯆꯦꯜꯂꯛꯂꯒ ꯇꯥꯟꯅꯔꯛꯄꯒꯤ ꯃꯑꯣꯡ ꯇꯧꯏ꯫ ꯃꯈꯣꯏꯗꯤ ꯊꯋꯥꯏꯕꯨ ꯍꯤꯡꯂꯔꯕꯗꯤ ꯍꯥꯏꯗꯅ ꯁꯒꯣꯜꯗꯨ ꯑꯔꯩꯕꯤ ꯊꯥꯗꯅ ꯌꯥꯡꯅ ꯊꯧꯈ꯭ꯔꯦ꯫ ꯈꯨꯜ ꯑꯁꯤꯃꯨꯛ ꯆꯤꯟ ꯅꯥꯆꯤꯟ ꯅꯥꯟꯊꯣꯛꯈꯤ꯫ ꯃꯈꯣꯏ ꯃꯉꯥꯒꯤ ꯊꯋꯥꯏ ꯄꯨꯟꯁꯤ ꯁꯤꯡꯖꯦꯜ ꯑꯗꯨ ꯂꯩꯔꯤꯕ ꯇꯤꯟꯃꯨ ꯂꯩꯃꯨ ꯀꯌꯥ ꯑꯗꯨꯅ ꯈꯨꯗꯛꯇ ꯃꯆꯤꯟꯖꯥꯛ ꯃꯊꯥ ꯆꯥꯈ꯭ꯔꯦ꯫ ꯑꯗꯨꯕꯨ ꯍꯧꯖꯤꯛ ꯂꯨꯀꯣꯛꯇꯤ ꯀꯔꯥꯏꯗ ꯂꯩꯈ꯭ꯔꯕ? ꯃꯍꯥꯛꯅ ꯀꯝꯗꯧꯈ꯭ꯔꯕ? ꯈꯪꯗ꯭ꯔꯤ ꯍꯧꯖꯤꯛ ꯐꯥꯎꯕ꯫ ꯃꯇꯝ ꯑꯁꯤꯃꯛꯇꯗ ꯁꯣꯝꯗ ꯁꯅꯥ ꯀꯣꯅꯨꯡꯗꯅ ꯂꯨꯀꯣꯛ ꯂꯥꯛꯄ ꯉꯥꯏꯔꯤ꯫ ꯃꯍꯥꯛꯅ ꯄꯥꯏꯔꯤꯕ ꯊꯥꯡꯁꯥꯡ ꯑꯗꯨꯕꯨ ꯐꯖꯅ ꯊꯥꯡꯐꯦꯡ ꯅꯨꯡ ꯑꯄꯥꯛꯄ ꯁꯅꯥ ꯀꯣꯅꯨꯡꯒꯤ ꯂꯩꯔꯤꯕꯗꯨꯗ ꯒ꯭ꯔꯪ ꯒ꯭ꯔꯪ ꯐꯦꯡꯂꯔꯦ ꯍꯥꯏꯔꯒ ꯑꯉꯝꯕꯗꯨꯅ, ꯅꯤꯡꯊꯧꯒꯤ ꯐꯝꯅꯥꯏꯕꯁꯤꯡꯗꯤ ꯉꯁꯤꯗꯤ ꯁꯅꯥ ꯀꯣꯅꯨꯡꯗ ꯂꯣꯏꯅꯃꯛ ꯂꯩꯔꯔꯦ꯫ ꯅꯤꯡꯊꯧꯗꯤ ꯄꯣꯊꯥꯅꯅꯕꯒꯤꯗꯃꯛꯇ ꯁꯅꯥ ꯀꯣꯅꯨꯡꯗ ꯆꯪꯈꯤ꯫ ꯍꯧꯖꯤꯛ ꯐꯥꯎꯕ ꯇꯨꯝꯊꯕ ꯌꯥꯗꯅ ꯂꯩꯔꯤꯕꯅꯤꯗꯣ ꯑꯉꯝꯕꯗꯤ꯫ ꯃꯅꯥꯏꯔꯣꯏ ꯀꯌꯥꯅ ꯁꯅꯥ ꯀꯣꯅꯨꯡꯁꯤꯕꯨ ꯉꯥꯛ ꯁꯦꯜꯂꯔꯕꯁꯨ꯫ ꯃꯍꯥꯛꯅ ꯄꯥꯏꯔꯤꯕ ꯊꯥꯡ ꯑꯁꯤꯅ ꯍꯤꯡꯆꯥꯕꯗꯨꯕꯨ ꯁꯥ ꯃꯌꯣꯡ ꯌꯥꯕꯗ ꯀꯛꯊꯅꯕꯅꯤ ꯀꯀꯥꯏꯗꯨꯅꯁꯨ ꯃꯆꯤꯜꯗ ꯁꯣꯜꯂꯤ꯫ ꯃꯅꯥꯏꯔꯣꯏ ꯑꯃꯅ, "ꯏꯅꯤꯡꯊꯧ!" "ꯑꯩ, ꯅꯪꯅ ꯏꯅꯤꯡꯊꯧ ꯍꯥꯏꯗꯨꯅ ꯑꯩꯉꯣꯟꯗ ꯀꯧꯔꯛꯂꯤꯕꯗꯣ ꯀꯅꯥ ꯇꯥꯒꯦ ꯌꯦꯡꯉꯨ?" "ꯀꯅꯥꯝꯇꯁꯨ ꯂꯩꯇꯦ, ꯑꯩꯈꯣꯏ ꯈꯛꯇꯅꯤ꯫ ꯑꯉꯝꯕꯅ ꯅꯣꯡꯃꯗꯤ ꯁꯣꯏꯗꯅ ꯅꯤꯡꯊꯧ ꯐꯝꯕꯥꯜꯁꯤ ꯂꯧꯈ꯭ꯔꯒꯗꯕꯅꯤ꯫ ꯑꯗꯨꯅ ꯑꯩꯈꯣꯏꯅ ꯀꯅꯥ ꯂꯩꯇꯕ ꯇꯥꯟꯖꯥ ꯂꯧꯔꯒ ꯏꯅꯤꯡꯊꯧ ꯀꯧꯖꯕꯅꯤꯗ꯫" "ꯃꯔꯝ ꯑꯣꯏꯗꯅ ꯑꯩꯅ ꯅꯤꯡꯊꯧ ꯍꯦꯛ ꯑꯣꯏꯕꯒ ꯅꯪꯕꯨꯅ ꯁꯦꯅꯥꯄꯇꯤ ꯍꯥꯞꯀꯗꯧꯔꯤꯕꯅꯤ ꯑꯩꯅ꯫" "ꯅꯨꯡꯉꯥꯏꯖꯔꯦꯗ ꯏꯅꯤꯡꯊꯧ, ꯏꯅꯤꯡꯊꯧꯒꯤ ꯑꯆꯥꯟꯕ ꯅꯅꯥꯏ ꯑꯣꯏꯍꯟꯕꯤꯌꯨ꯫" ꯁꯨꯝꯅ ꯍꯥꯏꯔꯤꯉꯩ ꯁꯒꯣꯜ ꯈꯨꯔꯨꯡ ꯊꯧꯖꯤꯜꯂꯒ ꯂꯥꯟꯃꯤ ꯀꯌꯥꯅ ꯁꯅꯥꯊꯣꯡꯗꯣ ꯍꯥꯡꯗꯣꯛꯂꯒ ꯆꯪꯂꯛꯂꯤꯕ ꯂꯥꯟꯃꯤ ꯑꯅꯤꯗꯨ ꯎꯔꯦ꯫ ꯁꯒꯣꯜ ꯑꯗꯨꯗꯒꯤ ꯐꯟ ꯆꯣꯡꯊꯔꯒ ꯅꯤꯄꯥ ꯑꯅꯤꯃꯛꯇꯨ ꯈꯨꯔꯨ ꯈꯨꯗ ꯀꯨꯜꯂꯒ ꯈꯣꯏꯔꯝꯂꯤ ꯑꯉꯝꯕꯗ꯫ ꯑꯗꯨꯒ ꯃꯈꯣꯏꯅ ꯊꯦꯡꯅꯔꯛꯄ ꯇꯧꯔꯛꯈꯤꯕ ꯄꯨꯝꯅꯃꯛꯇ ꯇꯝꯂꯤ꯫ ꯑꯉꯝꯕꯗꯤ ꯉꯛꯂꯤ꯫ ꯀꯔꯤ ꯍꯥꯏꯕ? ꯅꯨꯄꯥ ꯃꯆꯥꯁꯤꯒꯤ ꯃꯄꯥꯗꯨ ꯑꯐꯥꯎꯕ, ꯃꯤꯅ ꯂꯥꯛꯅꯕ ꯉꯝꯗꯕ ꯑꯃꯥꯏꯕꯅꯤ ꯍꯥꯏꯕ꯫ ꯑꯗꯨꯒ ꯃꯈꯣꯏ ꯃꯉꯥꯒꯤ ꯁꯒꯣꯜ ꯑꯗꯨꯁꯨ ꯃꯈꯣꯏꯗꯤ ꯌꯥꯎꯗꯅ ꯅꯈꯣꯏꯒꯤ ꯃꯇꯨꯡꯗ ꯇꯥꯟꯅꯔꯛꯈꯤ ꯍꯥꯏꯕ꯫ ꯃꯥꯅꯤ ꯑꯉꯝꯕ, ꯑꯩꯈꯣꯏꯅ ꯍꯥꯏꯈꯤꯕꯁꯤ ꯑꯁꯦꯡꯕꯅꯤ꯫ ꯑꯩꯒꯤ ꯍꯦꯛ ꯄꯣꯛꯃꯤꯟꯅꯕ ꯏꯌꯥꯝꯕ ꯐꯥꯎꯕ ꯃꯄꯥ ꯑꯗꯨꯗ ꯌꯦꯡꯈꯤꯕꯅꯤ꯫ ꯑꯩꯅ ꯁꯨꯝ ꯈꯟꯕꯗ ꯑꯩꯈꯣꯏꯒꯤ ꯃꯇꯨꯡꯗ ꯐꯥꯎꯕ ꯐꯤꯉꯧ ꯁꯦꯠꯄ ꯀꯌꯥꯅ ꯀꯨ ꯊꯥꯡꯂꯒ ꯇꯥꯟꯅꯔꯛꯈꯤꯕꯗꯨ ꯎꯔꯨꯕꯗꯒꯤ ꯈꯪꯂꯤ꯫ ꯃꯈꯣꯏꯒꯤ ꯄꯦꯡꯕꯥ ꯈꯨꯜ ꯑꯁꯤꯗ ꯇꯝꯊꯤꯔꯕ ꯊꯋꯥꯏ ꯃꯤꯔꯦꯜ ꯀꯌꯥ ꯌꯥꯊꯣꯛꯇꯨꯅ ꯂꯩꯔꯤ꯫ ꯃꯁꯤ ꯄꯨꯝꯅꯃꯛ ꯃꯆꯥꯅꯤꯄꯥꯁꯤꯕꯨ ꯐꯥꯈꯤꯕꯒꯤ ꯂꯃꯟ ꯁꯤꯡꯂꯒꯦ ꯍꯥꯏꯗꯅ ꯃꯄꯥ ꯍꯅꯨꯕꯁꯤꯅ ꯄꯨꯝꯅꯃꯛ ꯁꯤꯜꯂꯛꯄ ꯑꯣꯏꯔꯝꯒꯅꯤꯗꯅ ꯈꯜꯂꯤ ꯑꯩꯗꯤ꯫ ꯑꯗꯨ ꯑꯣꯏꯔꯕꯗꯤ ꯀꯔꯤ ꯇꯧꯒꯅꯤ? ꯂꯥꯟꯃꯤ ꯃꯌꯥꯝ, ꯅꯈꯣꯏ ꯍꯧꯖꯤꯛ ꯁꯦꯝ ꯁꯥꯎ꯫ ꯑꯩꯒꯤ ꯅꯨꯡꯁꯤꯖꯔꯕꯤ, ꯃꯍꯥꯛꯄꯨ ꯍꯧꯖꯤꯛꯃꯛ ꯂꯧꯕ ꯆꯠꯀꯗꯕꯅꯤ꯫ ꯈꯨꯜ ꯑꯗꯨ ꯃꯇꯨꯝꯅ ꯃꯥꯡ ꯇꯥꯛꯈꯤꯕ ꯇꯤꯟꯃꯨ ꯂꯩꯃꯨ ꯀꯌꯥꯅ ꯌꯥꯊꯣꯛꯈꯤꯕꯗ ꯑꯩꯒꯤ ꯅꯨꯡꯁꯤꯕꯤ ꯃꯍꯥꯛꯇꯤ ꯃꯐꯝ ꯑꯗꯨꯗ ꯊꯝꯕ ꯑꯩ ꯉꯝꯂꯣꯏ꯫ ꯍꯧꯖꯤꯛꯀꯤ ꯂꯥꯟꯃꯤꯗꯨꯅ ꯑꯃꯨꯛ ꯍꯥꯏꯔꯛꯏ, "ꯅꯠꯇꯦ, ꯅꯠꯇꯦ, ꯑꯉꯝꯕ꯫ ꯑꯩꯈꯣꯏ ꯂꯥꯟꯃꯤꯅ ꯀꯔꯤꯒꯨꯝꯕꯗ ꯃꯗꯨꯗ ꯆꯪꯁꯤꯟꯕ ꯉꯝꯂꯣꯏ꯫ ꯑꯩꯈꯣꯏ ꯍꯦꯛ ꯂꯥꯟꯁꯤꯟꯅ ꯆꯪꯂꯨꯕꯗ ꯑꯩꯈꯣꯏꯁꯨ ꯊꯋꯥꯏꯒ ꯍꯛꯆꯥꯡꯒ ꯇꯣꯈꯥꯏ ꯇꯣꯈꯥꯏ ꯇꯥꯒꯅꯤ꯫" "ꯀꯔꯤ ꯍꯥꯏꯕ ꯅꯍꯥꯛꯀꯤꯗꯨꯕꯣ? "ꯃꯥꯅꯤ ꯑꯉꯝꯕ, ꯅꯅꯥꯏꯅ ꯍꯥꯏꯖꯔꯤꯕꯁꯤ ꯇꯥꯕꯤꯌꯨ꯫ ꯑꯔꯥꯏꯕ ꯃꯥꯏꯕꯒꯤ ꯁꯤꯟ ꯅꯠꯇꯦ꯫ ꯑꯩꯈꯣꯏꯅ ꯃꯐꯝ ꯑꯗꯨꯗ ꯑꯃꯨꯛ ꯆꯪꯒꯦ ꯍꯥꯏꯕ ꯇꯥꯔꯒꯗꯤ ꯏꯄꯨ ꯃꯥꯏꯆꯧꯒꯤ ꯃꯇꯦꯡ ꯂꯧꯗ꯭ꯔꯕꯗꯤ ꯁꯨꯡꯌꯥ ꯌꯥꯔꯣꯏ꯫" "ꯏꯄꯨ ꯃꯥꯏꯆꯧꯗꯤ ꯑꯍꯤꯡꯒꯤ ꯃꯇꯝꯁꯤꯗꯗꯤ ꯌꯥꯔꯔꯣꯏ, ꯀꯝꯗꯧꯅꯤ? ꯄꯣꯊꯥꯁꯪꯗ ꯆꯪꯈ꯭ꯔꯦꯗꯣ꯫ ꯍꯌꯦꯡ ꯑꯌꯨꯛ ꯉꯟꯇꯥꯅ ꯉꯥꯏꯔꯁꯤ, ꯑꯗꯨꯒ ꯊꯕꯛ ꯑꯁꯤ ꯄꯥꯏꯈꯠꯅꯕ ꯇꯧꯁꯤ꯫" ꯑꯁꯨꯝꯅ ꯃꯊꯪꯒꯤ ꯑꯌꯨꯛ ꯌꯦꯟꯗꯥ ꯉꯟꯕꯗ ꯑꯣꯏꯔꯛꯂꯦ꯫ ꯂꯦꯝꯕꯒꯤ ꯃꯄꯥ ꯂꯨꯀꯣꯛꯅ ꯇꯧꯈꯤꯕ ꯄꯨꯝꯅꯃꯛ, ꯑꯣꯏꯍꯧꯔꯤꯕ ꯄꯨꯝꯅꯃꯛꯀꯤ ꯃꯔꯝꯗ ꯇꯝꯃꯤ꯫ ꯏꯄꯨ ꯃꯥꯏꯆꯧꯁꯨ ꯃꯁꯥ ꯃꯔꯨ ꯁꯦꯡꯕ ꯂꯣꯏꯔꯕ ꯃꯇꯨꯡꯗ ꯐꯤꯁꯦꯡ ꯁꯦꯠꯂꯒ ꯑꯉꯝ ꯑꯊꯧ ꯃꯌꯥꯝ ꯃꯃꯥꯡꯗꯨꯗ ꯈꯣꯡꯒ꯭ꯔꯥꯏ ꯇꯥꯅ ꯐꯝꯂꯔꯒ ꯂꯩꯃꯤꯠ ꯊꯥꯅ ꯌꯦꯡꯉꯤ꯫ ꯃꯍꯥꯛꯀꯤ ꯃꯁꯥ ꯐꯥꯎꯕ ꯈꯝꯕꯤ ꯃꯩꯅ ꯄꯣꯛꯄꯒꯨꯝ ꯄꯣꯛꯂꯔꯦꯗꯣ꯫ ꯃꯤꯠ ꯄꯥꯡꯊꯣꯛꯂꯒ ꯑꯀꯣꯏꯕꯗꯨꯗ ꯂꯩꯔꯤꯕ ꯃꯌꯥꯝ ꯑꯃꯗꯤ ꯅꯤꯡꯊꯧ ꯃꯉꯣꯟꯗ ꯋꯥꯀꯠꯆꯩ꯫ "ꯏꯅꯤꯡꯊꯧ, ꯀꯝꯗꯧꯒꯅꯤ ꯇꯧꯔꯤꯕꯁꯤꯗꯤ? ꯃꯁꯤ ꯄꯨꯝꯅꯃꯛ ꯑꯩꯅ ꯂꯩꯃꯤꯠ ꯊꯥꯜꯂꯒ ꯎꯖꯕꯗ ꯁꯣꯜꯂꯔꯕ ꯂꯨꯀꯣꯛꯅ ꯅꯠꯇꯦ꯫ ꯃꯍꯥꯛꯅꯗꯤ ꯂꯣꯏꯁꯤꯟꯅꯅꯕ ꯍꯥꯏꯗꯨꯅꯗꯤ ꯍꯣꯠꯅꯖꯕꯅꯤ꯫ ꯑꯗꯨꯕꯨ ꯈꯨꯟꯖꯥ ꯃꯌꯥꯝꯅ ꯑꯀꯥꯏꯕ ꯄꯤꯈꯤꯕꯒꯤ ꯃꯃꯤ ꯑꯣꯏꯅ ꯎꯔꯤ꯫ ꯍꯧꯖꯤꯛꯇꯤ ꯇꯤꯟꯃꯨ ꯂꯥꯏꯃꯨ ꯃꯌꯥꯝ ꯑꯗꯨ ꯃꯈꯣꯏꯒꯤ ꯈꯨꯜꯒꯤ ꯃꯌꯥꯏ ꯂꯩꯀꯥꯏꯗꯨꯗ ꯄꯨꯂꯞꯅ ꯁꯟꯗꯣꯛꯂꯒ ꯂꯩꯔꯔꯤ꯫ ꯇꯧꯕꯇꯕꯨ ꯀꯔꯝ ꯀꯥꯟꯗ ꯈꯨꯜ ꯑꯁꯤꯃ ꯌꯧꯅ ꯁꯟꯗꯣꯔꯛꯀꯅꯤ ꯍꯥꯏꯕꯗꯤ ꯅꯅꯥꯏ ꯑꯩꯅ ꯉꯝꯖꯗꯦ꯫" "ꯏꯄꯨ ꯃꯥꯏꯆꯧ, ꯍꯤꯡꯆꯥꯕꯒ ꯃꯥꯌꯣꯛꯅꯕꯒꯤ ꯀꯟꯅ ꯂꯥꯟꯗꯥꯎꯔꯤꯉꯩꯁꯤꯗ ꯀꯔꯤꯒꯤꯗꯃꯛꯇ ꯑꯃꯨꯛ ꯇꯤꯟꯃꯨ ꯂꯥꯏꯃꯨꯒꯤꯗꯃꯛ ꯃꯊꯥ ꯁꯥꯟꯕꯤꯔꯤꯕ? ꯃꯗꯨꯃꯗꯤ ꯏꯄꯨ ꯃꯥꯏꯆꯧꯅ ꯐꯅꯅꯕ ꯇꯧꯕꯤꯔꯣꯗꯣ꯫" "ꯅꯤꯡꯊꯦꯝ, ꯃꯁꯤꯗꯤ ꯅꯄꯨ ꯃꯥꯏꯆꯧ ꯑꯩꯅ ꯃꯥꯌꯣꯛꯅꯕ ꯉꯝꯒꯗꯕ ꯅꯠꯇꯦ꯫ ꯑꯐꯕ ꯈꯣꯌꯨꯝ ꯂꯥꯏ ꯑꯃꯗꯤ ꯑꯐꯕꯒꯤ ꯊꯧꯗꯗꯤ ꯅꯄꯨ ꯃꯥꯏꯆꯧꯗꯤ ꯃꯤꯃꯥꯡ ꯊꯥꯅ ꯍꯤꯇꯣꯡꯅ ꯆꯠꯄꯅꯤ꯫ ꯑꯗꯨꯕꯨ ꯐꯠꯇꯕꯒꯤ ꯈꯝ ꯊꯦꯡꯅ ꯌꯧꯔꯕ ꯁꯤꯂꯝꯁꯤꯗꯗꯤ ꯑꯩꯅ ꯀꯔꯤ ꯇꯧꯕ ꯉꯝꯂꯣꯏ꯫ ꯀꯅꯥꯒꯨꯝꯕ ꯃꯥꯏꯆꯧ ꯑꯃꯒꯤ ꯃꯇꯦꯡ ꯅꯠꯇ꯭ꯔꯒꯅ ꯑꯍꯩꯕ ꯂꯥꯏꯁꯣꯟ ꯀꯥꯡꯂꯣꯟ ꯍꯩꯔꯕ ꯃꯥꯏꯕ ꯑꯃ ꯊꯤꯗꯨꯅ ꯇꯥꯟꯅꯕꯤꯌꯨ꯫ ꯃꯁꯤꯗ ꯑꯩꯅ ꯈꯨꯠ ꯊꯤꯡꯖꯤꯜꯂꯨꯕꯗ ꯁꯅꯥ ꯀꯣꯅꯨꯡ ꯁꯣꯛꯂꯣꯏ ꯍꯥꯏꯅꯤꯡꯉꯥꯏ ꯂꯩꯇꯦ, ꯏꯅꯤꯡꯊꯧ꯫ "ꯀꯔꯤ ꯍꯥꯏꯕ ꯏꯄꯨ ꯃꯥꯏꯁꯧ?" ꯑꯉꯝꯕꯅ ꯑꯃꯨꯛ ꯍꯥꯏꯔꯛꯂꯤ, "ꯏꯄꯨ ꯃꯥꯏꯁꯧ, ꯍꯧꯖꯤꯛ ꯅꯣꯡꯁꯨ ꯉꯥꯜꯂꯤ, ꯅꯨꯡꯁꯥꯅ ꯌꯥꯛꯅ ꯁꯥꯔꯛꯂꯕ ꯃꯇꯝ ꯑꯁꯤꯗ ꯑꯩꯅ ꯆꯪꯂꯨꯕꯗꯤ ꯀꯔꯤ ꯀꯥꯏꯒꯅꯤ?" "ꯅꯠꯇꯦ, ꯅꯠꯇꯦ, ꯑꯉꯝꯕ ꯊꯣꯉꯥꯛꯄ, ꯃꯗꯨꯃꯛ ꯆꯪꯂꯨꯈꯤꯒꯅꯨ꯫ ꯂꯨꯀꯣꯛꯇꯒꯤ ꯅꯥꯟꯊꯣꯛꯈ꯭ꯔꯤꯕ ꯇꯤꯃꯨ ꯂꯥꯏꯃꯨ ꯃꯌꯥꯝ ꯑꯁꯤꯗꯤ ꯑꯃꯝ ꯑꯉꯥꯟ ꯍꯥꯏꯕꯗꯨꯃ ꯂꯩꯇꯦ꯫ ꯀ꯭ꯔꯤꯛ ꯀ꯭ꯔꯤꯛ ꯏꯪꯅꯅ ꯁꯧ ꯁꯥꯔꯒ ꯅꯨꯃꯤꯠ ꯆꯨꯞꯄ ꯑꯃ ꯆꯥꯗꯨꯅ ꯂꯩꯒꯅꯤ꯫ ꯁꯨꯝꯅꯒꯤ ꯇꯤꯟꯃꯨ ꯂꯥꯏꯃꯨ ꯁꯥꯔꯣꯏ ꯉꯥꯔꯣꯏ ꯅꯠꯇꯦ꯫ ꯃꯍꯥꯛꯅ ꯂꯤꯗꯨꯅ ꯊꯝꯗꯨꯅ ꯂꯩꯔꯤꯕ ꯇꯤꯟꯃꯨ ꯂꯥꯏꯃꯨꯁꯤꯡ ꯑꯁꯤꯗꯤ ꯆꯍꯤ ꯂꯤꯁꯤꯡ ꯀꯌꯥ ꯀꯌꯥꯗꯒꯤ ꯌꯣꯛꯇꯨꯅ ꯐꯥꯗꯨꯅ ꯊꯝꯂꯛꯄ ꯉꯥꯛꯇꯅꯤ꯫ ꯃꯥꯏꯆꯧ ꯑꯃꯒꯤ ꯃꯈꯨꯠꯇꯒꯤ ꯃꯥꯡꯍꯜꯂꯒꯦꯗꯅ ꯍꯣꯠꯅꯈꯤꯕ ꯂꯥꯏꯒꯤ ꯂꯥꯏꯔꯤꯛꯀꯤ ꯃꯐꯝꯗꯒꯤ ꯊꯣꯛꯂꯛꯈꯤꯕ ꯉꯥꯛꯇꯅꯤ ꯍꯥꯏꯗꯅ ꯑꯩꯅ ꯈꯜꯂꯤ꯫" "ꯐꯔꯦ, ꯑꯗꯨ ꯑꯣꯏꯕ ꯇꯥꯔꯕꯗꯤ ꯏꯄꯨ ꯃꯥꯏꯆꯧ, ꯃꯁꯤꯅ ꯇꯣꯉꯥꯟꯅ ꯊꯝꯈ꯭ꯔꯁꯤ꯫ ꯍꯧꯖꯤꯛ ꯃꯇꯝ ꯅꯨꯃꯤꯠꯁꯨ ꯀꯨꯏꯁꯤꯜꯂꯛꯇ꯭ꯔꯦ꯫ ꯑꯩꯅ ꯌꯦꯡꯒꯗꯕꯗꯤ ꯍꯤꯡꯆꯥꯕꯁꯤꯕꯨ ꯃꯥꯏꯊꯤꯕ ꯄꯤꯔꯒ ꯀꯣꯛꯂꯦꯟ ꯑꯩꯉꯣꯟꯗ ꯀꯛꯄꯗꯨꯒꯤ ꯁꯛꯇꯝꯗꯨꯅ ꯌꯦꯡꯅꯤꯡꯕ꯫ ꯄꯦꯡꯕꯥ ꯈꯨꯜꯒꯤ ꯑꯩꯉꯣꯟꯗ ꯊꯣꯏꯗꯣꯛꯇꯦ꯫ ꯄꯦꯡꯕꯥ ꯈꯨꯜꯒꯤ ꯄꯨꯝꯅ ꯇꯨꯝꯅ ꯃꯥꯡꯈ꯭ꯔꯕꯁꯨ ꯑꯩꯅ ꯃꯗꯨꯗ ꯃꯌꯣꯟ ꯑꯣꯝꯁꯤꯟꯕꯁꯨ ꯄꯥꯝꯗꯦ꯫" ꯑꯉꯝꯕ ꯊꯣꯉꯥꯛꯄꯅ, "ꯏꯅꯤꯡꯊꯧ, ꯃꯗꯨꯃꯇꯪꯗꯤ ꯍꯥꯏꯕꯤꯒꯅꯨ꯫ ꯑꯩꯒꯤ ꯊꯋꯥꯏꯗꯒꯤ ꯍꯦꯟꯅꯁꯨ ꯂꯨꯅ ꯅꯨꯡꯁꯤꯖꯕꯤ ꯃꯍꯥꯛꯇꯤ ꯄꯦꯡꯕꯥ ꯈꯨꯜꯗ ꯍꯧꯖꯤꯛ ꯂꯩꯔꯤ꯫ ꯃꯍꯥꯛꯄꯨ ꯑꯩꯅ ꯃꯐꯝ ꯑꯁꯤꯗ ꯄꯨꯔꯛꯄ ꯄꯥꯝꯃꯤ꯫ ꯑꯗꯨꯒ ꯃꯃꯥ ꯃꯆꯥꯒꯤ ꯁꯥꯐꯅꯕꯁꯨ ꯑꯩꯅ ꯁꯤꯟꯕ ꯄꯥꯝꯃꯤ꯫" ꯅꯤꯡꯊꯧ ꯂꯥꯛꯄꯅ ꯊꯣꯉꯥꯛꯄ ꯑꯉꯝꯕꯗ ꯌꯦꯡꯂꯒ, "ꯑꯗꯨꯗꯤ ꯅꯪꯒꯤ ꯑꯉꯝꯕ ꯄꯥꯝꯕꯩ ꯁꯤꯖꯤꯟꯅꯔꯒ ꯃꯗꯨꯕꯨ ꯊꯦꯡꯅꯖꯔꯣ꯫ ꯑꯩꯅ ꯑꯌꯥꯕ ꯄꯤꯔꯕꯅꯤ ꯑꯉꯝꯕ꯫ ꯑꯗꯨꯕꯨ ꯃꯗꯨꯗ ꯑꯐ ꯐꯠꯇ ꯊꯣꯛꯂꯛꯄꯗꯤ ꯑꯩꯉꯣꯟꯗ ꯋꯥꯀꯠꯂꯛꯄ ꯌꯥꯔꯣꯏ꯫" ꯑꯉꯝꯕꯁꯨ ꯅꯤꯡꯊꯧꯒꯤ ꯑꯗꯨ ꯌꯧꯅ ꯁꯦꯠꯂꯕ ꯋꯥꯍꯩ ꯊꯥꯔꯛꯄꯗ ꯋꯥꯈꯜꯗꯣ ꯂꯩꯇꯥꯐꯝ ꯈꯪꯗꯦ꯫ ꯅꯨꯡꯊꯤꯜꯒꯤ ꯃꯇꯝ ꯑꯗꯨꯗ ꯑꯁꯣꯝꯗꯅ ꯀꯝꯗꯧꯔꯤꯕ? ꯃꯈꯣꯏꯒꯤ ꯃꯌꯥꯏ ꯂꯩꯀꯥꯏ ꯑꯗꯨ ꯃꯤ ꯑꯃꯠꯇ ꯏꯃꯨꯡꯗꯒꯤ ꯃꯄꯥꯜ ꯐꯥꯎꯕ ꯊꯣꯛꯄ ꯉꯝꯅꯗ꯭ꯔꯤ꯫ ꯇꯝꯅꯕꯗ ꯑꯍꯤꯡ ꯅꯨꯡꯁꯣꯏꯕꯗꯤ ꯂꯥꯏꯔꯗꯅ ꯑꯌꯨꯛ ꯅꯨꯡꯊꯤꯜꯁꯤꯗ ꯐꯥꯎꯕ ꯃꯤ ꯂꯥꯛꯄꯒꯤ ꯃꯤ ꯉꯣꯔꯣꯡ ꯉꯣꯔꯣꯡ ꯉꯪꯅꯅ ꯁꯨꯃꯥꯡ ꯊꯤꯂꯣꯡꯁꯤꯗ ꯆꯣꯡ ꯐꯟꯗꯨꯅ ꯁꯥꯟꯅꯕꯒꯤ ꯃꯑꯣꯡꯗ ꯌꯨꯝ ꯁꯤꯔꯛꯄꯒꯤ ꯃꯑꯣꯡꯗ ꯇꯧꯕ ꯀꯣꯡꯒꯥꯏ꯫ ꯐꯛꯂꯥꯡꯗ ꯀꯥꯁꯤ ꯃꯤꯅ ꯈꯣꯡꯅꯦꯠꯅ ꯆꯠꯄꯒꯤ ꯃꯑꯣꯡꯗ ꯙꯨꯞ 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 ꯂꯥꯎꯅ ꯌꯩꯔꯤ꯫ ꯁꯤ ꯈꯛꯇꯁꯨ ꯅꯠꯇꯅ ꯍꯧꯖꯤꯛ ꯂꯨꯀꯣꯛꯇꯤ ꯀꯔꯝ ꯇꯧꯈ꯭ꯔꯕ ꯀꯅꯥꯅꯁꯨ ꯈꯪꯅꯗꯦ꯫ ꯄꯦꯡꯕꯥ ꯈꯨꯜꯒꯤ ꯃꯃꯥꯡ ꯂꯩꯀꯥꯏ, ꯃꯅꯤꯡ ꯂꯩꯀꯥꯏꯗꯤ ꯀꯔꯤꯁꯨ ꯊꯣꯏꯗꯣꯛꯄ ꯇꯧꯗꯦ꯫ ꯑꯗꯨꯕꯨ ꯃꯌꯥꯏ ꯂꯩꯀꯥꯏ ꯃꯄꯥ ꯑꯁꯤꯃꯗꯤ ꯀꯅꯥꯅꯁꯨ ꯂꯥꯟꯕ ꯉꯝꯅꯗ꯭ꯔꯦꯗꯣ꯫ ꯑꯁꯨꯝꯅ ꯃꯇꯝꯗꯤ ꯑꯗꯨꯃꯛ ꯍꯧꯈꯤ꯫ ꯉꯁꯤꯒꯤ ꯅꯨꯃꯤꯠꯁꯤꯗꯅꯤ ꯍꯤꯡꯆꯥꯕ ꯀꯌꯥ ꯃꯥꯌꯣꯛꯅꯕ ꯆꯠꯀꯗꯧꯔꯤꯕ ꯈꯣꯡꯕꯨ 11ꯗꯨꯅ꯫ ꯃꯔꯛ ꯑꯁꯤꯗ ꯀꯌꯥꯔꯛ ꯍꯟꯅ ꯇꯝꯐꯥꯅꯁꯨ ꯂꯦꯝꯕꯁꯤꯕꯨ ꯂꯧꯊꯣꯛꯅꯅꯕ ꯂꯦꯝꯕꯒꯤꯗꯃꯛꯇ ꯃꯍꯥꯛꯅ ꯂꯦꯞꯅ ꯅꯤꯡꯊꯧꯗ ꯋꯥꯀꯠꯆꯕꯅꯤ꯫ ꯑꯗꯨꯕꯨ ꯅꯤꯡꯊꯧ ꯂꯥꯛꯄꯅ ꯃꯅꯥ ꯃꯊꯨꯟꯗ ꯍꯥꯎꯈꯤꯗ꯭ꯔꯦ ꯇꯥꯈꯤꯗꯦ꯫ ꯅꯨꯡꯇꯤꯆꯥꯒꯤ ꯁꯅꯥ ꯀꯣꯅꯨꯡꯗ ꯀꯥꯔꯛꯂꯕꯁꯨ ꯋꯥꯈꯜ ꯂꯩꯇꯥꯐꯝ ꯈꯪꯗꯦ ꯇꯝꯐꯥ꯫ ꯃꯈꯣꯏ ꯈꯨꯜꯒꯤ ꯃꯌꯥꯏ ꯂꯩꯀꯥꯏꯗ ꯇꯧꯔꯤꯕ ꯑꯣꯏꯔꯤꯕꯗꯨꯒꯤ ꯃꯇꯥꯡꯗꯁꯨ ꯃꯍꯥꯛ ꯈꯪꯗꯕꯗꯤ ꯅꯠꯇꯦ꯫ ꯑꯗꯨꯕꯨ ꯃꯗꯨꯗꯁꯨ ꯃꯍꯥꯛꯅ ꯄꯥꯡꯒꯜ ꯊꯣꯛꯄ ꯉꯝꯗꯦ꯫ ꯀꯩꯁꯨꯝꯁꯪꯗꯨꯗ ꯂꯩꯔꯔꯤꯕ ꯃꯍꯥꯛꯀꯤ ꯃꯅꯥꯛꯇ ꯇꯝꯐꯥ ꯆꯪꯉꯛꯂꯤ꯫ ꯑꯁꯨꯛ ꯀꯨꯏꯔꯕ ꯃꯇꯝꯁꯤꯗꯤ ꯇꯝꯐꯥ ꯆꯪꯉꯛꯇꯦ ꯂꯥꯛꯇꯦ, ꯂꯦꯝꯕꯕꯨ ꯎꯅꯅꯕꯒꯤꯗꯃꯛꯇ꯫ ꯂꯦꯝꯕ ꯇꯨꯄꯛ ꯇꯥꯁꯤꯟꯅ ꯃꯍꯥꯛ ꯀꯉꯥꯎꯅꯗꯨꯅ ꯀꯩꯁꯨꯝꯁꯪ ꯑꯗꯨꯒꯤ ꯃꯅꯨꯡꯗ ꯃꯀꯣꯛ ꯑꯗꯨ ꯍꯥꯏꯔꯒ ꯂꯩꯔꯝꯃꯤ꯫ "ꯂꯦꯝꯕ!" ꯇꯝꯐꯥꯒꯤ ꯈꯣꯟꯖꯦꯜ ꯇꯥꯕꯗ ꯐꯨꯛ ꯍꯧꯒꯠꯂꯒ, "ꯇꯝꯐꯥ, ꯅꯪꯅ ꯑꯩꯒꯤ ꯏꯇꯦꯡ ꯑꯃꯨꯛꯇ ꯄꯥꯡꯕꯤꯌꯨ꯫ ꯑꯩꯒꯤꯅ ꯍꯥꯏꯕꯗ ꯍꯧꯖꯤꯛ ꯀꯅꯥꯁꯨ ꯂꯩꯇ꯭ꯔꯦ꯫ ꯁꯣꯜꯂꯨꯔꯤꯕ ꯏꯄꯥꯗꯨꯕꯨ ꯀꯔꯝ ꯇꯧꯔꯤꯕ? ꯅꯪꯅ ꯑꯃꯨꯛꯇꯪ ꯌꯦꯡꯕꯤꯌꯨ꯫" ꯂꯦꯝꯕꯒꯤ ꯃꯐꯝꯗ ꯇꯝꯐꯥꯅꯁꯨ ꯍꯧꯖꯤꯛ ꯍꯧꯖꯤꯛ ꯃꯈꯣꯏꯒꯤ ꯈꯨꯜ, ꯃꯈꯣꯏ ꯂꯩꯀꯥꯏꯗꯨꯗ ꯇꯧꯔꯤꯕꯗꯨꯒꯤ ꯃꯔꯝꯗ ꯇꯥꯛꯂꯤ꯫ ꯃꯗꯨ ꯇꯥꯕꯗ ꯂꯦꯝꯕꯗꯤ ꯃꯄꯥꯗꯨ ꯍꯤꯡꯂꯝꯈꯤꯅꯤ ꯍꯥꯏꯕ ꯊꯥꯖꯗ꯭ꯔꯦ꯫ ꯅꯨꯃꯤꯠꯇꯨꯗ ꯐꯥꯎꯕ ꯃꯄꯥꯕꯨ ꯇꯤꯟꯃꯨ ꯂꯥꯏꯃꯨ ꯑꯃꯅ ꯅꯝꯗꯨꯅ ꯇꯧꯔꯝꯂꯤꯕꯗꯨ꯫ ꯃꯇꯝ ꯑꯁꯤꯗ ꯇꯝꯐꯥꯅ ꯍꯥꯏꯔꯛꯂꯤ, "ꯂꯦꯝꯕ, ꯑꯩꯒꯤ ꯑꯉꯝꯕ ꯄꯥꯡꯒꯜ ꯄꯨꯊꯣꯛꯇꯨꯅ ꯅꯪꯕꯨ ꯑꯊꯨꯕ ꯃꯇꯝꯗ ꯊꯥꯗꯣꯛꯅꯅꯕ ꯑꯩꯅ ꯍꯣꯠꯅꯒꯅꯤ꯫ ꯑꯗꯨꯒ ꯑꯩꯅ ꯊꯥꯖꯩ, ꯅꯈꯣꯏ ꯈꯨꯜꯒꯤ ꯃꯌꯥꯏ ꯂꯩꯀꯥꯏꯒꯤ ꯇꯤꯟꯃꯨ ꯂꯥꯏꯃꯨ ꯃꯌꯥꯝ ꯑꯗꯨ ꯅꯪꯅ ꯁꯣꯏꯗꯅ ꯂꯣꯏꯁꯤꯟꯕ ꯉꯝꯒꯅꯤ꯫ ꯑꯗꯨꯕꯨ ꯂꯦꯝꯕ, ꯉꯁꯤꯒꯤ ꯈꯣꯡꯆꯠ ꯑꯁꯤꯗ ꯅꯪꯅ ꯌꯥꯎꯍꯧꯗꯕꯁꯤꯃꯗꯤ ꯑꯩ ꯊꯃꯣꯏ ꯁꯦꯡꯅ ꯅꯨꯡꯉꯥꯏꯖꯗꯦ꯫ ꯃꯈꯣꯏ 11ꯅ ꯈꯣꯡꯕꯨ ꯑꯣꯏꯗꯨꯅ ꯅꯣꯡꯆꯨꯞ ꯆꯤꯡꯁꯥꯡ ꯃꯥꯏꯀꯩ ꯇꯝꯅ ꯈꯣꯡꯗꯣꯏ ꯏꯍꯨꯜ ꯇꯝꯈ꯭ꯔꯕꯅꯤ꯫ ꯀꯔꯤ ꯍꯥꯏꯕ? ꯉꯁꯤ ꯅꯨꯃꯤꯠꯁꯤ ꯑꯣꯏꯔꯕ? ꯃꯥꯅꯤ꯫ ꯑꯗꯨꯕꯨ ꯂꯦꯝꯕ, ꯅꯪ ꯄꯨꯛꯅꯤꯡ ꯋꯥꯈꯜ ꯁꯣꯟꯊꯒꯅꯨ꯫ ꯅꯪꯒꯤꯗꯃꯛꯇ ꯑꯩ ꯂꯩꯔꯤ꯫ ꯑꯩꯅ ꯅꯍꯥꯛꯀꯤꯗꯃꯛꯇ ꯏꯁꯥꯁꯤꯗ ꯍꯣꯜꯂꯔꯤꯕ ꯁꯣꯔ, ꯍꯨꯜꯂꯔꯤꯕ ꯃꯤꯍꯨꯜ ꯃꯍꯥꯛꯅ ꯂꯦꯡꯗꯅ ꯂꯩꯔꯤ ꯐꯥꯎꯕꯗꯤ ꯅꯪꯒꯤꯗꯃꯛꯇ ꯑꯩꯅ ꯂꯦꯞꯄꯅꯤ꯫ ꯂꯦꯝꯕ ꯃꯃꯤꯠꯇ ꯏꯔꯥ ꯊꯥꯡꯅ ꯇꯝꯐꯥꯕꯨ ꯅꯨꯡꯁꯤꯅ ꯌꯦꯡꯂꯤ꯫ ꯃꯊꯃꯣꯏꯁꯤꯗꯁꯨ ꯇꯝꯐꯥꯅ ꯃꯍꯥꯛꯀꯤꯗꯃꯛꯇ ꯈꯟꯖꯕꯁꯤ ꯂꯦꯝꯕꯗꯤ ꯈꯪꯗꯕ ꯅꯠꯇꯦ꯫ ꯇꯝꯐꯥ ꯃꯄꯤ ꯇꯥꯔꯤꯕꯗꯨꯕꯨ ꯃꯃꯥꯏ ꯂꯩꯊꯣꯛꯅ ꯇꯩꯊꯣꯛꯅ ꯂꯦꯝꯕꯗ ꯕꯤꯗꯥꯏ ꯄꯤꯔꯝꯂꯒ ꯊꯣꯔꯛꯂꯤ꯫ ꯁꯣꯝꯗꯅ ꯅꯨꯃꯤꯠꯁꯤꯒꯤ ꯅꯨꯡꯊꯤꯜꯒꯤ ꯃꯇꯝꯅꯤ꯫ ꯀꯝꯗꯧꯔꯔꯤꯕ? ꯁꯅꯥꯕꯨ ꯂꯝ ꯃꯈ꯭ꯋꯥꯡꯗ ꯌꯦꯞꯂꯔꯦ ꯍꯥꯏꯔꯒ ꯊꯣꯔꯛꯂꯤ꯫ ꯅꯨꯡꯊꯤꯜ ꯇꯥꯂꯛ ꯑꯁꯤꯗ ꯋꯥꯈꯜ ꯅꯨꯡꯁꯨꯛ ꯅꯨꯡꯖꯥꯅꯈꯩ ꯀꯅꯥꯅ ꯊꯣꯔꯛꯂꯔꯤꯕ? ꯊꯔꯤꯛꯊꯥꯅꯤ꯫ ꯅꯨꯡꯊꯤꯜ ꯅꯨꯃꯤꯠ ꯆꯞ ꯌꯨꯡꯕꯅꯤꯅ ꯃꯤꯁꯨ ꯏꯆꯤꯛ ꯆꯤꯛꯏ ꯂꯩꯔꯛ ꯑꯁꯤ ꯃꯅꯤꯡ ꯂꯩꯀꯥꯏ ꯑꯁꯤꯒꯤ꯫ ꯄꯨꯈ꯭ꯔꯤꯗꯨꯗ ꯀꯨꯝꯊꯔꯔꯒ ꯃꯍꯥꯛ ꯏꯁꯤꯡꯗꯨ ꯁꯣꯛꯂꯒ ꯀꯥꯈꯠꯂꯛꯏ꯫ ꯑꯗꯨꯒ ꯂꯦꯝꯕꯅ ꯍꯦꯛ ꯐꯝꯂꯝꯕ ꯍꯩꯕꯣꯡ ꯈꯣꯡ ꯑꯗꯨꯗ ꯌꯦꯡꯂꯤ꯫ ꯁꯨꯝꯅ ꯇꯧꯔꯤꯉꯩꯗꯅꯤ ꯍꯩꯕꯣꯡ ꯃꯊꯛꯇꯒꯤ ꯀꯅꯥꯒꯨꯝꯕ ꯑꯃ ꯖꯔ ꯖꯔ ꯀꯨꯝꯊꯔꯛꯄꯒꯤ ꯃꯑꯣꯡ ꯇꯧꯕ꯫ ꯐꯠ ꯂꯥꯎꯅ ꯌꯦꯡꯈꯠꯂꯨꯕ ꯃꯇꯝꯗ ꯃꯃꯤꯠꯇꯨꯅ ꯎꯔꯤꯕꯗꯨꯕꯨ ꯊꯥꯖꯕ ꯉꯝꯗꯦ꯫ ꯑꯀꯤꯕ ꯐꯪꯂꯔꯕ ꯍꯅꯨꯕꯤꯒꯤ ꯁꯛꯇꯝꯁꯨ ꯃꯥꯜꯂꯤ꯫ ꯃꯁꯥꯗ ꯃꯐꯤ ꯊꯣꯡꯗꯦ꯫ ꯃꯁꯝ ꯑꯗꯨꯅ ꯏꯁꯥꯡ ꯁꯥꯡꯅ ꯐꯔ ꯐꯔ ꯍꯥꯏꯅ ꯎꯗꯨꯗꯒꯤ ꯅꯞ ꯅꯞꯇꯨꯅ ꯀꯨꯝꯊꯔꯛꯂꯤ꯫ ꯃꯌꯥꯗꯨ ꯀꯥꯊꯣꯛꯂꯒ ꯃꯉꯣꯟꯗ ꯃꯨꯟꯅ ꯌꯦꯡꯅ ꯈꯤ ꯈꯤ ꯅꯣꯛꯁꯤꯜꯂꯛꯂꯤ꯫ "ꯏꯃꯥ!" ꯍꯥꯏꯗꯨꯅ ꯂꯥꯎꯔꯒ ꯁꯅꯥꯕꯨꯜꯗꯨ ꯊꯥꯗꯔꯝꯂꯒ ꯃꯌꯨꯝꯂꯣꯝꯗ ꯆꯦꯟꯁꯤꯟꯈꯤ ꯊꯔꯤꯛꯊꯥꯗꯨ꯫ ꯃꯥꯅꯤ, ꯃꯍꯥꯛꯅ ꯎꯔꯤꯕ ꯁꯛꯇꯝ ꯑꯁꯤꯅꯤ꯫ ꯅꯣꯡꯃ ꯎꯈꯤꯕꯗꯨ ꯀꯅꯥꯅ ꯑꯕꯣꯊꯦꯅ ꯅꯨꯃꯤꯗꯥꯡ ꯑꯗꯨꯗ꯫ ꯈꯣꯡꯅꯥꯡꯁꯤꯗ ꯍꯧꯖꯤꯛ ꯂꯩꯔꯤꯕ ꯊꯋꯥꯏ ꯃꯤꯔꯦꯜꯁꯤ ꯑꯇꯩ ꯀꯅꯥ ꯅꯠꯇꯦ, ꯂꯦꯝꯕꯒꯤ ꯃꯃꯥꯒꯤ ꯊꯋꯥꯏ ꯃꯤꯔꯦꯜꯗꯨꯅꯤ꯫ ꯂꯦꯝꯕꯒꯤ ꯃꯃꯥꯒꯤ ꯊꯋꯥꯏ ꯃꯤꯔꯦꯜꯁꯤ ꯁꯤꯔꯕ ꯃꯇꯨꯡꯗ ꯂꯥꯏꯔꯝꯂꯦꯟ ꯇꯝꯕ ꯉꯝꯈꯤꯗꯦ꯫ ꯃꯔꯝꯗꯤ ꯂꯨꯀꯣꯛꯅ ꯁꯥꯟꯅꯔꯤꯕ ꯐꯠꯇ꯭ꯔꯕ ꯇꯝꯊꯤꯔꯕ ꯊꯋꯥꯏ ꯃꯤꯔꯦꯜꯗꯨꯅ ꯂꯦꯝꯕꯒꯤ ꯃꯃꯥꯒꯤ ꯊꯋꯥꯏꯁꯤꯕꯨ ꯐꯥꯔꯔꯦ ꯍꯥꯏꯔꯒ ꯃꯈꯣꯏꯒꯤ ꯃꯔꯛꯇ ꯇꯤꯜꯍꯟꯈꯤ꯫ ꯃꯗꯨꯗꯒꯤ ꯐꯠꯇ꯭ꯔꯕ ꯊꯋꯥꯏ ꯑꯃ ꯍꯥꯏꯕꯗꯨ ꯑꯣꯏꯈꯤꯕꯅꯤ꯫ ꯅꯣꯡꯃꯇ ꯂꯨꯀꯣꯛꯅ ꯈꯪꯈꯤꯗꯦ꯫ ꯑꯗꯨꯕꯨ ꯍꯟꯗꯛ ꯃꯆꯥꯅꯤꯄꯥꯒꯤ ꯃꯃꯪꯗ ꯎꯕꯗꯒꯤ ꯈꯪꯈꯤꯕꯅꯤ꯫ ꯃꯆꯥꯅꯤꯄꯥꯅ ꯂꯥꯛꯄꯗ ꯏꯟꯅꯔꯛꯂꯒ ꯍꯩꯕꯣꯡ ꯃꯊꯛ ꯑꯁꯤꯗ ꯃꯍꯥꯛꯀꯤ ꯆꯥꯛꯊꯥꯕꯝ ꯑꯣꯏꯗꯨꯅ ꯂꯩꯈꯤꯕꯅꯤ ꯅꯨꯃꯤꯠꯇꯨꯗꯒꯤ꯫ ꯃꯆꯥꯅꯤꯄꯥ ꯑꯁꯤꯕꯨ ꯃꯍꯥꯛꯅ ꯇꯁꯦꯡꯅꯃꯛꯀꯤꯗꯤ ꯑꯁꯣꯛ ꯑꯄꯟꯗꯤ ꯌꯥꯎꯍꯟꯅꯤꯡꯗꯦ꯫ ꯑꯗꯨꯕꯨ ꯐꯠꯇ꯭ꯔꯕ ꯊꯋꯥꯏ ꯑꯃ ꯑꯣꯏꯔꯕꯅꯤꯅ ꯃꯍꯥꯛꯀꯤ ꯃꯌꯨꯝ ꯏꯪꯈꯣꯜꯗꯨꯗ ꯂꯩꯅꯤꯡꯗ꯭ꯔꯗꯨꯅ ꯍꯩꯕꯣꯡ ꯄꯥꯝꯕꯤꯁꯤꯗ ꯑꯣꯏꯅ ꯇꯣꯡꯕꯅꯤ꯫ ꯍꯧꯖꯤꯛꯇꯤ ꯊꯔꯤꯛ ꯊꯥꯗ ꯊꯣꯛꯂꯤꯕ ꯊꯧꯗꯣꯛ ꯑꯁꯤꯅ ꯃꯅꯤꯡ ꯂꯩꯀꯥꯏꯒꯤ ꯃꯤꯑꯣꯏꯁꯤꯡ ꯐꯥꯎꯕ ꯃꯌꯨꯝꯗꯒꯤ ꯃꯄꯥꯟ ꯑꯃꯗ ꯊꯣꯛꯅꯗ꯭ꯔꯤ꯫ ꯍꯧꯖꯤꯛꯇꯤ ꯊꯋꯥꯏ ꯃꯤꯔꯦꯜ ꯐꯠꯇ꯭ꯔꯕ ꯑꯀꯤ ꯑꯀꯤꯕ ꯇꯝꯊꯤꯔꯕ ꯀꯌꯥꯗꯨ ꯃꯌꯥꯏ ꯂꯩꯀꯥꯏꯗꯒꯤ ꯍꯦꯟꯗꯣꯛꯇꯅ ꯃꯅꯤꯡ ꯂꯩꯀꯥꯏꯗꯁꯨ ꯂꯥꯟꯁꯤꯜꯂꯛꯄꯗꯤ ꯍꯧꯈ꯭ꯔꯕꯅꯤ꯫ ꯃꯃꯥꯡ ꯂꯩꯀꯥꯏ ꯈꯛꯇꯃꯛ ꯉꯥꯏꯔꯦ ꯄꯦꯡꯕꯥ ꯈꯨꯜ ꯑꯁꯤ ꯌꯧꯕ ꯉꯝꯗꯕ꯫ ꯑꯌꯨꯛ ꯅꯨꯡꯊꯤꯜꯒꯤ ꯃꯇꯝꯗ ꯐꯥꯎꯕ ꯐꯠꯇ꯭ꯔꯕ ꯊꯋꯥꯏ ꯃꯤꯔꯦꯜ ꯇꯤꯟꯃꯨ ꯂꯩꯃꯨ ꯀꯌꯥ ꯑꯁꯤꯅ ꯈꯨꯟꯖꯥꯁꯤꯡꯅ ꯊꯣꯛꯂꯒ ꯃꯔꯥꯡ ꯃꯔꯥꯡ ꯂꯥꯡꯅꯕꯒꯤ ꯃꯑꯣꯡꯗ ꯃꯈꯣꯏꯅ ꯂꯝꯕꯤ ꯂꯝꯖꯥꯎꯁꯤꯗ ꯉꯨꯔꯨ ꯉꯨꯔꯨ ꯉꯥꯡꯅꯅ ꯁꯣꯅ ꯇꯤꯜꯂꯔꯤ꯫ ꯁꯣꯝꯗꯅ ꯑꯃꯨꯛ ꯀꯝꯗꯧꯔꯤꯕ? ꯅꯣꯡꯃꯒꯤ ꯅꯨꯃꯤꯠ ꯑꯃ ꯆꯪꯏ ꯃꯈꯣꯏꯅ ꯃꯅꯤꯡ ꯆꯤꯡ ꯑꯗꯨꯕꯨ ꯌꯧꯁꯤꯜꯂꯛꯄ꯫ ꯆꯤꯡ ꯑꯗꯨ ꯀꯥꯔꯛꯂꯤ꯫ ꯑꯉꯝꯕꯅ ꯂꯨꯆꯤꯡ ꯄꯨꯔꯦꯜ ꯑꯣꯏꯔꯒ ꯈꯣꯡꯕꯨ ꯑꯇꯩ 10 ꯑꯗꯨꯅ ꯃꯍꯥꯛꯀꯤ ꯃꯇꯨꯡ ꯏꯟꯅꯔꯛꯄꯅꯤ꯫ "ꯑꯉꯝꯕ, ꯑꯩꯈꯣꯏꯅ ꯂꯥꯛꯂꯤꯕꯁꯤꯕꯨ ꯂꯝꯕꯤꯗꯤ ꯆꯨꯝꯃꯤꯀꯣ?" "ꯍꯣꯏ, ꯂꯝꯕꯤ ꯑꯁꯤ ꯅꯠꯇꯅ ꯑꯇꯩ ꯀꯔꯤ ꯂꯩꯔꯤꯕꯒꯦ? ꯆꯤꯡꯁꯥꯡ ꯄꯔꯦꯡ ꯑꯃꯁꯤꯗꯒꯤ ꯑꯃꯁꯤꯗꯒꯤ ꯐꯥꯎꯕꯕꯨꯗꯤ ꯂꯣꯏꯅꯃꯛ ꯌꯥꯏ ꯍꯥꯏꯕꯕꯨ ꯆꯤꯡꯂꯣꯟ ꯋꯥꯡꯃ ꯂꯥꯟꯕ ꯉꯝꯒꯗꯕ ꯂꯝꯕꯤ ꯑꯃꯠꯇ ꯅꯠꯇꯦ ꯑꯇꯩꯁꯤꯗꯤ꯫ ꯂꯣꯛꯆꯞꯇ ꯇꯥꯔꯒ ꯂꯣꯏꯅꯃꯛ ꯇꯣꯛꯈꯤꯒꯗꯕ꯫ ꯑꯩꯈꯣꯏꯅ ꯂꯥꯛꯂꯤꯕ ꯆꯤꯡ ꯑꯁꯤꯒꯤ ꯋꯥꯡꯃꯗ ꯂꯩꯕꯥꯛꯀꯤ ꯊꯣꯡ ꯂꯩꯒꯅꯤ꯫ ꯊꯣꯡ ꯑꯗꯨꯅ ꯂꯣꯛꯆꯞꯇꯨꯕꯨ ꯂꯥꯜꯂꯔꯒ ꯑꯇꯣꯞꯄ ꯆꯤꯡꯃꯥꯏ ꯅꯥꯄꯣꯝ ꯑꯃ ꯇꯥꯒꯗꯕꯅꯤ꯫ ꯆꯤꯡꯃꯥꯏ ꯅꯥꯄꯣꯝꯗꯨꯗꯅꯤ ꯍꯤꯡꯆꯥꯕꯗꯨꯅ ꯂꯩꯔꯤꯕꯁꯤ꯫ ꯑꯉꯝꯕ, ꯑꯩꯈꯣꯏꯒꯤ ꯈꯨꯠꯇ ꯌꯥꯎꯔꯤꯕ ꯈꯨꯠꯂꯥꯏꯁꯤꯡ ꯑꯁꯤꯅꯕꯨ ꯍꯤꯡꯆꯥꯕꯗꯨꯕꯨ ꯃꯥꯏꯊꯤꯕ ꯄꯤꯕ ꯉꯝꯒꯗ꯭ꯔꯅꯤ?" ꯑꯉꯝꯕ ꯑꯃꯗꯤ ꯃꯈꯣꯏ 10 ꯑꯗꯣ ꯂꯥꯛꯂꯔꯤꯗꯣ ꯌꯥꯆꯪꯂꯛꯄꯒꯤ ꯃꯇꯝ ꯑꯗꯨꯗ ꯆꯤꯡꯗꯣꯜꯗꯨ ꯌꯧꯔꯂꯦ꯫ ꯎꯔꯂꯦ ꯂꯩꯕꯥꯛꯀꯤ ꯊꯣꯡ ꯂꯩꯔꯤꯕꯗꯨ꯫ ꯎꯇꯣꯡꯕꯅ ꯍꯥꯏꯔꯛꯏ, "ꯊꯣꯉꯥꯛꯄ ꯑꯉꯝꯕ, ꯀꯔꯝꯅꯅꯣ ꯁꯤꯕꯨ ꯂꯩꯕꯥꯛꯀꯤ ꯊꯣꯡ ꯆꯥꯎꯈ꯭ꯔꯕ ꯑꯃꯗꯤ ꯂꯣꯛꯆꯕ ꯁꯤꯕꯨ ꯂꯥꯟꯅꯕ ꯂꯩꯔꯤꯕꯁꯤꯕꯨ? ꯃꯁꯤꯕꯨ ꯀꯔꯝꯅ ꯑꯣꯏꯊꯣꯛꯄ ꯌꯥꯔꯤꯕꯅꯣ?" ꯑꯉꯝꯕꯅ, "ꯅꯈꯣꯏ 10ꯃꯛ ꯇꯥꯔꯣ꯫ ꯃꯐꯝ ꯑꯁꯤꯗ ꯂꯩꯔꯤꯕ ꯍꯤꯡꯆꯥꯕꯁꯤ ꯉꯁꯤꯗꯒꯤ ꯆꯍꯤ ꯆꯥꯝꯃ ꯆꯥꯝꯃ ꯀꯌꯥꯒꯤ ꯃꯃꯥꯡꯗꯒꯤ ꯂꯩꯔꯛꯂꯕꯅꯤ꯫ ꯑꯗꯨꯒ ꯃꯐꯝ ꯑꯁꯤꯗ ꯂꯩꯔꯤꯕ ꯊꯣꯡꯁꯤꯁꯨ ꯑꯩꯈꯣꯏꯒꯤ ꯍꯧꯖꯤꯛ ꯂꯩꯔꯤꯕ ꯏꯅꯤꯡꯊꯧ ꯂꯥꯛꯄꯒꯤ ꯄꯥꯔꯤ ꯄꯨꯔꯤ ꯃꯃꯥꯡ ꯃꯃꯥꯡꯒꯤ ꯅꯤꯡꯊꯧꯅ ꯃꯇꯤꯛ ꯃꯌꯥꯏ ꯀꯌꯥ ꯁꯤꯖꯤꯟꯅꯗꯨꯅ ꯁꯥꯔꯝꯈꯤꯕꯅꯤ꯫ ꯑꯗꯨꯕꯨ ꯑꯩꯈꯣꯏꯒꯤ ꯅꯤꯡꯊꯧ ꯑꯣꯏꯔꯤꯕ ꯂꯥꯛꯄ ꯅꯤꯡꯊꯧ ꯀꯌꯥ ꯃꯃꯥꯡ ꯃꯃꯥꯡꯒꯤ ꯍꯥꯛꯇꯛꯇꯒꯤ ꯈ꯭ꯋꯥꯏꯗꯒꯤ ꯃꯄꯥꯡꯒꯜ ꯁꯣꯟꯕ, ꯂꯥꯏꯔꯝ ꯇꯤꯂꯝꯒꯤ ꯃꯔꯝꯗ ꯀꯔꯤꯁꯨ ꯈꯪꯖꯗꯕ ꯅꯤꯡꯊꯧꯅꯤ꯫ ꯃꯁꯤꯃꯛꯅꯅꯤ ꯃꯍꯥꯛꯅ ꯄꯥꯜꯂꯛꯄ ꯍꯟꯗꯛ ꯑꯁꯤꯗ ꯃꯁꯤꯒꯤ ꯍꯤꯡꯆꯥꯕꯁꯤꯅ ꯂꯥꯛꯆ ꯈꯨꯗꯨꯝ ꯆꯟꯅ ꯁꯣꯏꯗꯅꯃꯛꯀꯤ ꯂꯩꯄꯥꯛ 12ꯁꯤꯗ ꯂꯩꯔꯤꯕ ꯃꯤꯁꯤꯡ ꯑꯁꯤꯕꯨ ꯍꯤꯡꯆꯥꯕꯒꯤ ꯆꯥꯛꯊꯥ ꯑꯣꯏꯈ꯭ꯔꯒꯅꯤ ꯍꯥꯏꯗꯅ ꯏꯄꯨ ꯃꯥꯏꯆꯧꯅ ꯂꯥꯏꯄꯥꯎ ꯄꯤꯔꯛꯂꯤꯕ꯫" ꯋꯥꯡꯊꯣꯏꯅ ꯍꯥꯏꯔꯛꯏ, "ꯑꯉꯝꯕ, ꯀꯔꯤꯅꯣ ꯍꯥꯏꯔꯤꯕꯁꯤꯕꯨ? ꯅꯤꯡꯊꯧ ꯃꯃꯥꯡ ꯃꯃꯥꯡꯒꯤꯁꯨ ꯇꯣꯉꯥꯟ ꯇꯣꯉꯥꯟꯕ ꯋꯥꯔꯤꯁꯤꯡꯕꯨ ꯀꯌꯥ ꯂꯩꯔꯤꯕ ꯑꯣꯏꯔꯦꯀꯣ?" ꯑꯉꯝꯕꯅ, "ꯂꯩ꯫ ꯃꯗꯨꯗꯤ ꯉꯁꯤ ꯂꯤꯕꯗ ꯂꯣꯏꯒꯗꯕ ꯅꯠꯇꯦ꯫ ꯂꯤꯔꯤꯉꯩꯁꯨ ꯂꯣꯏꯕ ꯅꯥꯏꯔꯣꯏ꯫ ꯑꯩꯗꯤ ꯃꯗꯨ ꯄꯨꯝꯅꯃꯛ ꯏꯄꯨ ꯃꯥꯏꯆꯧꯅ ꯂꯤꯕꯤꯕꯗꯒꯤ ꯂꯣꯏꯅꯃꯛ ꯈꯪꯏ꯫ ꯑꯗꯨꯒ ꯏꯄꯨ ꯃꯥꯏꯆꯧꯁꯤꯅꯁꯨ ꯑꯩꯉꯣꯟꯗ ꯑꯆꯦꯠꯄ ꯊꯥꯖꯕ ꯊꯝꯕꯤ꯫ ꯀꯔꯤꯒꯨꯝꯕ ꯑꯩꯅ ꯍꯤꯡꯆꯥꯕꯁꯤꯕꯨ ꯃꯥꯌꯣꯡ ꯌꯥꯕ ꯉꯝꯂꯔꯕꯗꯤ, ꯁꯨꯡꯁꯣꯏ ꯁꯣꯏꯗꯅ ꯅꯤꯡꯊꯧ ꯂꯥꯛꯄ ꯍꯔꯥꯎ ꯃꯊꯣꯏ ꯀꯥꯒꯅꯤ꯫ ꯑꯗꯨꯒ ꯅꯤꯡꯊꯧ ꯂꯥꯛꯄꯒꯤ ꯍꯦꯛ ꯉꯝꯊꯪꯗ ꯑꯩꯕꯨ ꯅꯤꯡꯊꯧ ꯑꯣꯏꯍꯟꯅꯕꯒꯤꯗꯃꯛꯇ ꯁꯥꯔꯤ ꯋꯥꯁꯛꯁꯨ ꯊꯥꯒꯅꯤ ꯍꯥꯏꯗꯅ ꯏꯄꯨ ꯃꯥꯏꯆꯧꯅ ꯑꯩꯉꯣꯟꯗ ꯍꯥꯏ꯫ ꯃꯗꯨꯃꯛꯅꯅꯤ ꯑꯩꯅ ꯃꯁꯤꯒꯤ ꯍꯤꯡꯆꯥꯕꯁꯤꯕꯨ ꯈꯣꯡꯕꯨ 12ꯒꯤ ꯃꯇꯤꯛ ꯃꯌꯥꯏꯁꯤꯒ ꯂꯣꯏꯅꯗꯨꯅ ꯃꯥꯏꯊꯤꯕ ꯄꯤꯕ ꯉꯝꯅꯅꯕꯒꯤꯗꯃꯛꯇ ꯂꯥꯛꯂꯔꯤꯕꯁꯤ꯫" ꯁꯅꯥ ꯐꯥꯕꯅ ꯍꯥꯏꯔꯛꯏ, "ꯑꯉꯝꯕ ꯊꯣꯉꯥꯛꯄ, ꯍꯤꯡꯆꯥꯕꯗꯨꯕꯨ ꯀꯌꯥꯝ ꯌꯥꯝꯅ ꯆꯥꯎꯔꯝꯒꯗꯧꯔꯤꯕꯖꯥꯠꯅꯣ? ꯇꯥꯏꯕꯪ ꯃꯤꯑꯣꯏꯕ ꯑꯩꯈꯣꯏꯒꯨꯝꯕ ꯑꯣꯏꯔꯝꯕꯗꯤ ꯐꯒꯅꯤꯗ, ꯅꯠꯇꯕꯤꯗ ꯁꯨꯛꯀꯤ ꯃꯇꯤꯛ ꯋꯥꯡ ꯆꯥꯎꯔꯝꯂꯕꯗꯤ ꯑꯩꯈꯣꯏꯗ ꯂꯣꯏꯅꯔꯛꯂꯤꯕ ꯈꯨꯠꯂꯥꯏꯁꯤꯡ ꯑꯁꯤꯒ ꯃꯥꯌꯣꯛꯅꯕꯕꯨ ꯉꯝꯗꯧꯔꯤꯕ꯭ꯔꯥ?" ꯑꯉꯝꯕꯅ, "ꯍꯣꯏ, ꯅꯊꯤꯕꯣꯡꯗꯪ ꯆꯥꯒꯅꯤ ꯈꯪꯕ ꯅꯤꯄꯥ ꯑꯃ ꯑꯣꯏꯔꯒ ꯑꯗꯨ ꯄꯥꯡꯗ꯭ꯔꯤꯕ ꯀꯔꯤꯒꯤꯅꯣ? ꯁꯣꯏꯗꯅ ꯑꯩꯈꯣꯏꯅ ꯃꯥꯌꯣꯛ ꯌꯥꯕ ꯉꯝꯒꯗꯕꯅꯤ꯫ ꯃꯍꯥꯛꯅ ꯐꯅ ꯆꯥꯎꯖ ꯁꯥꯡꯖꯔꯕꯁꯨ ꯑꯩꯈꯣꯏꯕꯨ ꯃꯍꯥꯛꯅ ꯃꯥꯏꯊꯤꯕ ꯄꯤꯕ ꯉꯝꯂꯣꯏ꯫ ꯊꯥꯕꯨꯝ ꯑꯃ ꯆꯨꯞꯅ ꯂꯧ ꯂꯦꯡ ꯀꯌꯥ ꯇꯝꯂꯛꯇꯨꯅ ꯑꯩꯈꯣꯏꯅ ꯂꯩꯔꯤꯕꯗꯣ ꯑꯔꯥꯏꯕ ꯂꯦꯝꯆꯥ ꯆꯥꯅꯅꯕ ꯅꯠꯇꯦꯅꯦ, ꯊꯤꯕꯣꯡ ꯆꯥꯎꯁꯥ꯫" ꯋꯥꯍꯩꯗꯣ ꯍꯥꯏꯔꯒ ꯊꯣꯡ ꯑꯗꯨ ꯂꯥꯟꯕ ꯍꯧꯔꯛꯂꯦ꯫ ꯑꯁꯨꯛꯀꯤ ꯃꯇꯤꯛ ꯊꯣꯡ ꯑꯁꯤ ꯌꯦꯡꯕꯗ ꯄꯨꯛꯅꯤꯡ ꯍꯨꯅꯤꯡꯉꯥꯏ ꯑꯣꯏꯅ ꯐꯖꯩ꯫ ꯅꯨꯃꯤꯗꯥꯡꯒꯤ ꯃꯇꯝ ꯑꯣꯏꯁꯤꯟꯈ꯭ꯔꯦ꯫ ꯊꯥꯕꯜꯒꯤ ꯃꯉꯥꯜꯗꯅ ꯃꯩꯕꯨꯜ ꯑꯃꯗ ꯃꯈꯨꯠꯇ ꯆꯝꯗꯦ, ꯃꯩ ꯆꯝꯕ ꯌꯥꯔꯣꯏ ꯍꯥꯏꯕꯒꯤ꯫ ꯃꯩꯉꯥꯜ ꯑꯗꯨ ꯐꯪꯂꯕꯗꯤ ꯍꯤꯡꯁꯥꯕꯅ ꯃꯈꯣꯏꯕꯨ ꯎꯈ꯭ꯔꯒꯅꯤ ꯍꯥꯏꯕꯒꯤ꯫ ꯂꯩꯕꯥꯛꯅ ꯁꯥꯕ ꯊꯣꯡꯗꯨ ꯂꯥꯜꯂꯛ ꯂꯥꯜꯂꯛꯅ ꯑꯀꯣꯏꯕꯒꯤ ꯅꯤꯡꯊꯤꯖꯔꯕ ꯃꯍꯧꯁꯥ ꯂꯥꯏꯔꯦꯝꯕꯤ ꯃꯍꯥꯛꯀꯤ ꯁꯛꯇꯝꯁꯤꯡ ꯑꯗꯨꯕꯨ ꯌꯦꯡꯂꯤ꯫ ꯊꯣꯡ ꯑꯁꯤ ꯆꯥꯎꯔꯔꯕ ꯂꯝꯕꯤ ꯂꯝꯖꯥꯎ ꯑꯃꯒ ꯆꯞ ꯃꯥꯟꯅꯩ꯫ ꯇꯥꯎꯔꯒ ꯂꯩꯕꯒꯨꯝ ꯆꯤꯡ ꯅꯥꯀꯜ ꯅꯥꯀꯜ ꯑꯅꯤꯗꯤ ꯁꯝꯅꯔꯒ꯫ ꯇꯪꯈꯥꯏ ꯌꯧꯁꯤꯜꯂꯛꯄ ꯃꯇꯝ ꯑꯗꯨꯗꯅꯤ ꯃꯃꯥꯡ ꯊꯪꯅ ꯆꯠꯂꯝꯂꯤꯕ ꯑꯉꯝꯕꯅ ꯎꯔꯔꯤ꯫ ꯋꯥꯡ ꯆꯥꯎꯔꯔꯕ ꯑꯃꯈꯛ ꯊꯣꯡꯒꯤ ꯃꯈꯣꯏꯅ ꯂꯥꯜꯂꯛꯂꯤꯕꯗꯨꯒꯤ ꯃꯆꯤꯜꯗ ꯂꯦꯞꯂꯒ ꯂꯩꯔꯤꯕꯗꯨ ꯃꯈꯣꯏ 10ꯗ ꯏꯪꯒꯤꯠ ꯇꯧ꯫ ꯈꯨꯗꯛꯇ ꯃꯈꯣꯏ 10ꯗꯨ ꯐꯠ ꯐꯠ ꯂꯩꯃꯥꯏꯗ ꯄꯥꯛꯊꯅꯈꯤ꯫ ꯑꯉꯝꯕꯁꯨ ꯄꯥꯛꯊꯩ꯫ ꯃꯇꯝ ꯑꯗꯨꯗ ꯃꯈꯣꯏꯒꯤ ꯃꯃꯥꯡꯗ ꯇꯥꯝꯅ ꯂꯦꯞꯂꯝꯂꯤꯕꯗꯨꯁꯨ ꯃꯃꯥꯏ ꯂꯩꯔꯒ ꯍꯟꯈꯤꯕꯒꯨꯝ ꯇꯧꯏ꯫ ꯑꯉꯝꯕꯅ ꯏꯪꯒꯤꯠ ꯑꯃ ꯄꯤꯔꯗꯨꯅ ꯃꯈꯣꯏ ꯑꯃꯨꯛ ꯄꯥꯛꯊ ꯄꯥꯛꯊ ꯁꯤꯠ ꯁꯤꯠꯇꯅ ꯂꯥꯛꯂꯤ꯫ ꯁꯣꯝꯗꯅ ꯅꯨꯃꯤꯗꯥꯡ ꯑꯍꯤꯡꯒꯤ ꯃꯇꯝ ꯌꯧꯁꯤꯜꯂꯛꯂꯕꯗ ꯄꯦꯡꯕꯥ ꯈꯨꯜꯒꯤ ꯃꯅꯤꯡ ꯂꯩꯀꯥꯏꯗꯨ ꯌꯨꯝꯂꯛ ꯀꯩꯔꯛꯇ ꯑꯀꯤꯕ ꯐꯪꯅ ꯑꯃꯨꯛ ꯇꯣꯏꯕ ꯂꯣꯏꯔꯔꯤ꯫ ꯂꯨꯈ꯭ꯔꯥꯕꯤ ꯃꯃꯥ ꯃꯆꯥꯈꯛ ꯂꯩꯔꯤꯕ ꯊꯥꯔꯤꯛ ꯊꯥꯗꯤ ꯃꯁꯥꯗꯨ ꯂꯩꯇꯥꯐꯝ ꯈꯪꯗ꯭ꯔꯤ꯫ ꯃꯍꯥꯛꯀꯤ ꯃꯃꯥꯗ ꯑꯣꯟꯁꯤꯟꯅ ꯃꯍꯥꯛꯅ ꯁꯥꯎꯔꯥꯡꯗꯨꯅ ꯉꯥꯡꯂꯤ, "ꯃꯁꯤ ꯄꯨꯝꯅꯃꯛ ꯏꯃꯥꯅ ꯊꯣꯛꯍꯟꯕ ꯅꯠꯇ꯭ꯔꯥ? ꯆꯨꯝꯅꯈꯛꯀꯤ ꯁꯨꯃꯥꯡꯗ ꯂꯦꯞꯂꯒ ꯑꯩꯕꯨ ꯀꯧꯔꯝꯃꯤ ꯍꯥꯏꯕꯒꯤ ꯏꯃꯥꯅ ꯍꯨꯔꯥꯟꯕ ꯑꯃꯒꯨꯝ ꯄꯥꯎꯊꯣꯛꯄꯤꯗꯅ ꯍꯧꯖꯤꯛꯇꯤ ꯀꯩꯁꯨꯝꯁꯪꯗ ꯆꯪꯂꯝꯂꯒꯅꯤ꯫ ꯑꯩꯈꯣꯏꯅꯁꯨ ꯁꯅꯥ ꯀꯣꯅꯨꯡꯗ ꯀꯥꯔꯨꯕ ꯉꯝꯗꯦ꯫" "ꯏꯕꯦꯝꯃ, ꯅꯪꯁꯨ ꯍꯧꯖꯤꯛ ꯑꯣꯏꯔꯤꯕꯁꯤ ꯈꯪꯂꯤꯕ ꯅꯠꯇ꯭ꯔꯣ? ꯅꯤꯡꯊꯧꯒꯤ ꯃꯅꯥꯏ ꯊꯣꯡꯉꯥꯛꯄ ꯑꯃ ꯀꯣꯏ ꯍꯥꯏꯗꯨꯅꯕꯨ ꯅꯪꯕꯨ ꯀꯔꯤꯕꯨ ꯂꯦꯝꯖꯅꯤꯡꯉꯥꯏ ꯂꯩꯔꯤꯕꯒꯦꯅꯦ? ꯅꯣꯡꯃꯗꯁꯨ ꯍꯪꯕ ꯂꯥꯛꯇꯦ꯫ ꯇꯤꯟꯃꯨ ꯂꯩ ꯃꯌꯥꯝꯅ ꯌꯥꯀꯥꯔꯒ ꯂꯩꯔꯕꯁꯤꯗ ꯌꯨꯝꯗꯒꯤ ꯃꯄꯥꯜ ꯐꯥꯎꯕ ꯊꯣꯛꯄ ꯐꯪꯗꯦ ꯑꯩꯈꯣꯏꯅ꯫ ꯏꯃꯥ, ꯑꯩꯁꯤꯕꯨ ꯅꯆꯥ ꯍꯦꯛ ꯄꯣꯛꯆꯕ ꯅꯠꯇ꯭ꯔꯕ꯭ꯔꯥ? ꯑꯗꯨꯛ ꯌꯥꯝꯅ ꯇꯥꯊꯤꯕꯤꯔꯤꯕ ꯀꯔꯤꯒꯤꯅꯣ? ꯇꯥꯅꯤꯡꯗꯦ, ꯇꯥꯅꯤꯡꯗꯦ ꯏꯕꯦꯝꯃ, ꯅꯧꯊ ꯁꯦꯟꯅꯔꯛꯂꯒꯅꯨ꯫ ꯏꯄꯣꯛ ꯊꯣꯛꯀꯤ ꯍꯦꯛ ꯄꯣꯛꯆꯕ ꯏꯆꯥꯅꯤꯅꯦ ꯅꯪꯁꯦ꯫ ꯅꯪꯒꯤ ꯐꯅꯅꯕꯒꯤꯗꯃꯛꯇ ꯅꯠꯇ꯭ꯔꯣ ꯑꯩꯅ ꯁꯤꯜꯂꯤꯕꯗꯣ? ꯅꯪꯉꯣꯟꯗ ꯑꯩꯅ ꯍꯥꯏꯔꯤꯕꯗꯨꯅꯤ, ꯅꯨꯄꯥ ꯃꯆꯥꯗꯣ ꯂꯣꯏꯅꯒꯅꯨ, ꯂꯥꯛꯂꯔꯕꯁꯨ ꯀꯧꯅꯒꯅꯨ ꯍꯥꯏꯗꯅ꯫ ꯂꯨꯈ꯭ꯔꯥꯕꯤ ꯑꯩꯒꯤ ꯏꯆꯥ ꯑꯣꯏꯗꯤ ꯐꯩꯅꯦ꯫ ꯄꯥꯈ꯭ꯔꯥ ꯍꯅꯨꯕꯗꯨꯒꯤ ꯃꯆꯥꯗꯨꯗ ꯅꯍꯥꯛ ꯈꯪꯅꯔꯒ ꯂꯩꯁꯜꯂꯣ, ꯀꯔꯤ ꯊꯣꯛꯀꯗꯧꯔꯤꯕꯅꯣ? ꯏꯃꯥ, ꯑꯗꯨꯒꯨꯝꯕ ꯋꯥꯈꯜ ꯅꯣꯡꯃꯇ ꯈꯜꯂꯨꯗꯦ꯫ ꯏꯄ꯭ꯋꯥ ꯑꯃꯒꯨꯝ ꯑꯩꯁꯨ ꯂꯣꯏꯅꯕꯅꯤ꯫ ꯃꯍꯥꯛꯅ ꯈꯟꯕ ꯈꯪꯗꯕꯗꯨꯃꯗꯤ ꯑꯩ ꯈꯪꯗꯦ꯫ ꯇꯥꯅꯤꯡꯗꯦ, ꯇꯥꯅꯤꯡꯗꯦ ꯏꯕꯦꯝꯃ, ꯍꯧꯖꯤꯛꯇꯤ ꯅꯨꯡꯉꯥꯏꯔꯦ꯫ ꯀꯣꯅꯨꯡꯒꯤ ꯊꯣꯡꯉꯥꯛꯄ ꯑꯊꯧꯕ ꯑꯃ ꯀꯣꯏꯔꯨꯕ꯭ꯔꯁꯨ ꯍꯤꯡꯆꯥꯕꯒꯤ ꯃꯌꯨꯝ ꯆꯠꯂꯝꯂꯒꯅꯤ, ꯆꯤꯡꯂꯣꯟ ꯋꯥꯡꯃ ꯂꯥꯜꯂꯝꯂꯒꯅꯤ, ꯑꯗꯨꯒ ꯑꯩꯈꯣꯏꯕꯨꯅ ꯃꯁꯤꯗ ꯂꯪꯊꯣꯛꯂꯝꯕ꯫ ꯏꯕꯦꯝꯃ, ꯑꯩꯅ ꯄꯥꯝꯗ꯭ꯔꯤꯕꯒꯤ ꯃꯔꯝꯗꯤꯅꯦ, ꯄꯈ꯭ꯔꯥꯒ ꯅꯠꯇꯦꯅꯦ, ꯃꯄꯥꯗꯨꯒꯤ ꯂꯥꯏ ꯉꯥꯛꯇꯅꯤꯅꯦ ꯈꯨꯜ ꯑꯁꯤꯗ ꯆꯥꯛꯇꯥꯔꯤꯕꯁꯤꯡꯁꯦ꯫ ꯃꯄꯥꯗꯨ ꯑꯔꯥꯏꯕ ꯅꯠꯇꯦꯅꯦꯍꯦ꯫ ꯅꯍꯥꯟꯋꯥꯏ ꯑꯩꯈꯣꯏꯅꯒꯅꯦ ꯌꯨꯝ ꯄꯥꯟꯗ꯭ꯔꯤꯉꯩ ꯃꯃꯥꯡꯗ ꯍꯦꯛꯇ ꯍꯥꯏꯅꯕꯗ ꯉꯝꯅ ꯄꯣꯠꯇꯦ꯫ ꯑꯗꯨꯗꯒꯤ ꯀꯗꯥꯏꯗꯒꯤꯅꯣ ꯈꯪꯗꯦ, ꯅꯨꯄꯤ ꯑꯃ ꯍꯦꯛ ꯊꯤꯈꯤꯕꯗꯒꯤꯅꯦ ꯍꯨ ꯂꯥꯎꯅ ꯍꯟꯈ꯭ꯔꯤꯕꯅꯤ꯫ ꯅꯨꯄꯤꯗꯨ ꯑꯃꯨꯛ ꯂꯩꯈꯤꯗ꯭ꯔꯦꯗꯅ, ꯃꯆꯥꯗꯨ ꯄꯣꯛꯂꯝꯂꯒ꯫ ꯑꯗꯨꯒꯤ ꯃꯇꯨꯡꯗꯒꯤꯗꯤꯅꯦ, ꯑꯁ, ꯀꯅꯥꯅ ꯉꯝꯖ ꯄꯣꯠꯇꯦꯗ꯫ ꯈꯨꯜ ꯂꯩꯀꯥꯏ ꯃꯌꯥꯝꯅꯅꯦ ꯀꯟꯅ ꯃꯉꯣꯟꯗꯅꯦ ꯈꯨꯠ ꯂꯣꯟꯅꯔꯒ ꯍꯥꯏꯖꯕꯗꯒꯤ ꯃꯍꯥꯛꯅ ꯊꯥꯗꯣꯛꯂꯝꯂꯤꯕ ꯂꯥꯏ ꯃꯌꯥꯝꯗꯨ ꯂꯣꯏꯁꯤꯜꯂꯒꯅꯦ ꯊꯝꯈ꯭ꯔꯤꯕꯅꯤ꯫ ꯑꯗꯨꯒꯤ ꯃꯇꯨꯡꯗꯅꯦ ꯑꯃꯨꯛ ꯁꯥꯟꯅꯔꯛꯂꯗꯅ ꯍꯧꯖꯤꯛ ꯇꯧꯔꯤꯕꯁꯤꯅꯤ꯫ ꯌꯨꯝ ꯑꯁꯤꯗ ꯂꯩꯕ ꯐꯥꯎꯕ ꯑꯁꯨꯛ ꯀꯤꯔꯕꯁꯤꯗ ꯅꯠꯇꯦꯅꯦ, ꯃꯌꯨꯝꯗꯨꯗ ꯂꯩꯕ ꯃꯈꯣꯏꯗꯤ ꯀꯔꯝ ꯇꯧꯔꯝꯒꯅꯤ? ꯏꯃꯥ, ꯇꯥꯅꯤꯡꯗꯦ, ꯄꯣꯊꯥꯅꯕ ꯇꯧꯕꯤꯌꯨ꯫ ꯑꯩ ꯋꯥꯈꯜꯁꯤ ꯂꯩꯇꯥꯐꯝ ꯈꯪꯗꯦ, ꯏꯃꯥ꯫ ꯑꯩꯅ ꯍꯟꯗꯛ ꯄꯨꯈ꯭ꯔꯤ ꯃꯄꯥꯜꯗ ꯎꯈꯤꯕ ꯁꯛꯇꯝꯗꯣ ꯃꯤꯠꯁꯤꯗ ꯎꯗꯨꯅꯇ ꯂꯩꯔꯤ꯫ ꯏꯕꯦꯝꯃ, ꯃꯗꯨ ꯑꯔꯥꯏꯕ ꯊꯋꯥꯏ ꯑꯣꯏꯔꯝꯂꯣꯏ꯫ ꯍꯩꯕꯣꯡ ꯍꯥꯏꯕꯁꯤꯗꯕꯨ ꯂꯥꯏ ꯏꯜꯂꯤ ꯍꯥꯏꯅꯔꯤꯕꯅꯤ꯫ ꯍꯩꯕꯣꯡꯗ ꯇꯣꯡꯕ ꯂꯥꯏꯅꯕꯨ ꯀꯌꯥ ꯖꯨꯒꯣꯠ ꯆꯥꯗꯣꯔꯤꯕꯅꯣ? ꯅꯪꯅꯦ, ꯌꯨꯝꯗꯒꯤ ꯃꯄꯥꯜ ꯊꯣꯛꯄ ꯌꯥꯗꯦ꯫ ꯉꯁꯥꯏ ꯌꯥꯆꯪꯂꯛꯄꯗꯁꯨ ꯃꯤꯅ ꯀꯤꯅꯗꯅ ꯃꯌꯨꯝꯗꯒꯤ ꯃꯄꯥꯜ ꯊꯣꯛꯅꯗꯦ꯫ ꯅꯪꯅ ꯏꯁꯤꯡ ꯁꯣꯛꯂꯨꯒꯦ, ꯏꯁꯤꯡ ꯂꯩꯇꯦꯗꯅ ꯁꯤꯈꯥꯡ ꯈꯥꯡꯂꯤꯕꯗꯨꯕꯨ ꯅꯪꯕꯣ ꯂꯥꯏꯗꯨꯅꯒ ꯀꯧꯊꯣꯛꯂꯤꯕ꯭ꯔꯣ?" "ꯅꯠꯇꯦ ꯏꯃꯥ, ꯏꯁꯤꯡ ꯁꯣꯛꯇ꯭ꯔꯕꯗꯤ ꯀꯗꯥꯏꯗꯒꯤ ꯏꯁꯤꯡꯅꯅꯣ ꯏꯃꯥ ꯏꯆꯥꯅ ꯂꯩꯒꯗꯧꯔꯤꯕ? ꯏꯁꯤꯡꯒꯤꯗꯤ ꯀꯔꯤꯁꯨ ꯈꯟꯒꯅꯨ ꯏꯕꯦꯝꯃ, ꯑꯇꯨꯡꯕ ꯏꯁꯤꯡꯅꯦ ꯃꯌꯥꯝ ꯂꯩꯔꯤ꯫ ꯄꯨꯈ꯭ꯔꯤꯗꯨꯗ ꯅꯪ ꯆꯠꯂꯒꯗꯤꯅꯦ ꯍꯟꯗꯛꯇꯤ ꯍꯤꯡꯉꯔꯣꯏ꯫" ꯁꯨꯝꯅ ꯃꯃꯥ ꯃꯆꯥꯗꯨ ꯋꯥ ꯀꯌꯥ ꯉꯥꯡꯅꯔꯤ, ꯋꯥꯔꯤ ꯀꯌꯥ ꯁꯥꯟꯅꯔꯤ꯫ ꯑꯍꯤꯡꯒꯤ ꯃꯇꯝꯁꯤꯗꯅ ꯁꯣꯝꯗ ꯁꯒꯣꯜ ꯊꯛ ꯑꯗꯨꯗ ꯇꯣꯡꯂꯔꯦ ꯍꯥꯏꯔꯒ ꯃꯌꯥꯏ ꯂꯩꯀꯥꯏ ꯁꯣꯝꯗ ꯌꯦꯡꯅ ꯂꯝꯕꯤ ꯂꯝꯖꯥꯎꯗꯨꯗ ꯂꯩꯔꯔꯤꯗꯣ ꯇꯝꯐꯥ꯫ ꯃꯩꯕꯨꯜ ꯑꯃꯁꯨ ꯃꯈꯨꯠ ꯑꯗꯨꯅ ꯉꯔꯣꯡ ꯉꯔꯣꯡ ꯆꯠꯅ ꯄꯥꯏꯔꯤ꯫ ꯂꯝꯕꯤ ꯂꯝꯖꯥꯎꯗꯒꯤ ꯍꯦꯛ ꯂꯥꯟꯁꯟꯈꯤꯕꯒꯅꯤ ꯇꯤꯟꯃꯨ ꯂꯩꯃꯨ ꯀꯌꯥꯅ ꯁꯧ ꯁꯥꯔꯔꯤꯕ꯫ ꯃꯍꯥꯛ ꯂꯥꯟꯗꯤ ꯂꯥꯟꯁꯟꯗꯦ꯫ ꯁꯅꯥ ꯀꯣꯅꯨꯡꯗ ꯊꯧ ꯑꯔꯨꯕ ꯑꯃ ꯉꯁꯤ ꯂꯩꯕꯅ ꯑꯍꯤꯡꯒꯤ ꯃꯇꯝꯁꯤꯗ ꯍꯜꯂꯛꯂꯤꯕꯅꯤ꯫ ꯃꯃꯥꯏ ꯂꯩꯊꯣꯛꯂꯦ ꯍꯥꯏꯔꯒ ꯃꯍꯥꯛ ꯃꯃꯥꯡ ꯂꯩꯀꯥꯏ ꯁꯣꯝꯗ ꯁꯒꯣꯜꯗꯣ ꯊꯧꯕ ꯍꯧꯔꯛꯄꯒ ꯃꯅꯥꯀꯣꯡꯗ ꯀꯔꯤꯒꯨꯝꯕ ꯈꯣꯟꯖꯦꯜ ꯇꯥꯔꯛꯂꯦ꯫ ꯑꯍꯜꯒꯤ ꯃꯇꯝ ꯑꯣꯏꯔꯕ ꯂꯨꯀꯣꯛꯀꯤ ꯈꯣꯟꯖꯦꯜꯅ ꯋꯥꯅ ꯆꯥꯛꯅ ꯇꯦꯡꯊꯥꯅ ꯑꯣꯏꯅ ꯀꯞꯄꯒꯤ ꯃꯑꯣꯡꯗ꯫ ꯃꯍꯥꯛꯁꯨ ꯍꯥꯏꯐꯦꯠ ꯇꯨꯡ ꯍꯟꯅ ꯌꯦꯡꯉꯤ, ꯑꯗꯨꯕꯨ ꯑꯀꯤꯕ ꯁꯛꯇꯝ ꯀꯌꯥ ꯃꯃꯤꯠꯇꯨꯗ ꯎꯔꯛꯄꯗꯒꯤ ꯅꯤꯡꯁꯥ ꯁꯣꯔ ꯑꯃ ꯁꯥꯡꯅ ꯍꯣꯟꯗꯣꯛꯂꯒ ꯃꯌꯨꯝ ꯇꯥꯕ ꯁꯣꯝꯗ ꯁꯒꯣꯜꯗꯨ ꯊꯧꯗꯈ꯭ꯔꯦꯗꯣ꯫ ꯁꯣꯝꯗꯅ ꯁꯅꯥ ꯀꯣꯅꯨꯡꯒꯤ ꯀꯩꯁꯨꯝ ꯁꯪ ꯑꯗꯨꯗ ꯃꯁꯥꯗꯨ ꯍꯨꯃꯥꯡ ꯑꯅꯞꯄꯤ ꯀꯥꯈꯩ, ꯇꯨꯝꯕ ꯆꯥꯕ ꯌꯥꯗꯈꯩ ꯂꯩꯔꯤꯗꯨ ꯂꯦꯝꯕ꯫ ꯃꯄꯥꯗꯨꯕꯨ ꯀꯔꯤ ꯇꯧꯔꯝꯒꯗꯕꯅꯣ ꯍꯥꯏꯗꯅ꯫ ꯅꯤꯡꯊꯧ ꯂꯥꯛꯄꯗꯤ ꯑꯁꯣꯝꯗ ꯍꯤꯡꯆꯥꯕꯗꯨꯒꯤ ꯃꯉꯛ ꯑꯗꯨ ꯑꯉꯝꯕꯅ ꯀꯛꯂꯒ ꯄꯨꯔꯛꯄꯗꯨꯕꯨꯗꯤ ꯉꯥꯏꯔꯤꯕ꯫ ꯇꯁꯦꯡꯅꯃꯛ ꯅꯤꯄꯥ ꯈ꯭ꯋꯥꯏꯗꯒꯤ ꯊꯣꯛꯇꯕ ꯅꯤꯡꯊꯧꯅꯤ ꯑꯉꯝꯕꯁꯤ꯫ ꯃꯄꯥ ꯃꯃꯥꯅ ꯄꯤꯛꯂꯤꯉꯩ ꯃꯇꯝꯗꯒꯤ ꯍꯧꯅ ꯇꯤꯟꯃꯨ ꯂꯩꯃꯨ ꯄꯨꯝꯅꯃꯛ ꯃꯥꯌꯣꯛꯅꯕ ꯉꯝꯅꯅꯕ, ꯍꯤꯡꯆꯥꯕꯁꯤꯕꯨ ꯃꯥꯌꯣꯛꯅꯅꯕ ꯉꯝꯅꯅꯕ, ꯃꯩꯁꯧꯁꯤꯒꯤ ꯃꯐꯝꯗꯒꯤ ꯃꯍꯩ ꯀꯥꯡꯂꯣꯟ ꯇꯝꯅꯅꯕ ꯀꯌꯥ ꯍꯥꯏꯕꯅꯤ꯫ ꯑꯗꯨꯕꯨ ꯅꯤꯡꯊꯧ ꯂꯥꯛꯄ ꯍꯧꯖꯤꯛ ꯇꯝꯊꯤ ꯍꯥꯏꯖꯕꯒꯤ ꯋꯥꯅꯤ, ꯃꯤꯗ ꯆꯩꯔꯥꯛ ꯄꯤꯕꯗ ꯑꯁꯤ ꯆꯩꯔꯥꯛ ꯄꯤꯒꯜꯂꯤ ꯍꯥꯏꯕꯒꯤ ꯋꯥꯅꯤ꯫ ꯄꯤꯛꯂꯤꯉꯩ ꯃꯇꯝꯗꯗꯤ ꯐꯅꯦꯛ ꯁꯦꯠꯂꯔꯗꯨꯅ ꯅꯨꯄꯤꯒꯨꯝꯅ ꯂꯩꯔꯛꯄ ꯑꯗꯨꯒꯨꯝꯂꯕ ꯃꯤꯑꯣꯏ ꯑꯃꯈꯛ꯫ ꯃꯗꯨꯒꯤ ꯃꯤꯍꯨꯜ ꯑꯗꯨꯅꯔ ꯃꯍꯥꯛ ꯍꯤꯡꯆꯥꯕꯁꯤꯕꯨ ꯑꯁꯨꯛꯀꯤ ꯃꯇꯤꯛ ꯍꯧꯖꯤꯛ ꯀꯤꯔꯛꯂꯤ꯫ ꯃꯍꯩ ꯀꯥꯡꯂꯣꯟ ꯑꯃꯠꯇ ꯃꯍꯥꯛ ꯇꯝꯍꯧꯗꯕꯅꯤ꯫ ꯑꯍꯤꯡꯒꯤ ꯃꯇꯝ ꯑꯁꯤꯗ ꯐꯥꯎꯕ ꯃꯍꯥꯛꯅ ꯇꯨꯝꯂꯕꯁꯨ ꯃꯩꯆꯧ ꯑꯃꯅ ꯃꯅꯥꯛꯇ ꯁꯪꯍꯜꯂꯤꯕꯅꯤ꯫ ꯃꯍꯥꯛꯀꯤ ꯑꯣꯏꯕ ꯇꯣꯉꯥꯟꯕ, ꯌꯥꯝꯅ ꯆꯦꯛꯁꯤꯟꯕ ꯀꯥ ꯑꯃꯗ ꯂꯩꯖꯩ꯫ ꯂꯩꯃꯔꯦꯝꯕꯤꯁꯤꯡꯒ ꯄꯨꯟꯅ ꯂꯩꯃꯤꯟꯅꯗ꯭ꯔꯦ ꯍꯟꯗꯛ ꯃꯔꯛꯇꯤ꯫ ꯃꯤꯀꯞ ꯊꯣꯛꯂꯛꯄ ꯈꯨꯗꯤꯡ ꯃꯩꯆꯧ ꯃꯉꯣꯟꯗ ꯂꯥꯏꯃꯤꯠ ꯊꯥꯜꯂꯒ "ꯌꯦꯡꯉꯨ, ꯌꯦꯡꯉꯨ" ꯈꯛꯇꯅꯤ ꯍꯥꯏꯔꯤꯕ꯫ ꯃꯁꯤ ꯀꯅꯥꯅꯁꯨ ꯈꯪꯍꯟꯕ ꯅꯠꯇꯦ꯫ ꯅꯤꯡꯊꯧ ꯃꯍꯥꯛꯄꯨ ꯎꯁꯤꯠꯈꯤꯔꯣꯏ ꯍꯥꯏꯗꯅ ꯃꯩꯆꯧ ꯈꯛꯇꯅ ꯈꯪꯕꯅꯤ꯫ ꯃꯩꯆꯧ ꯈꯛꯇꯅ ꯈꯪꯕꯅꯤ꯫ ꯃꯅꯥꯛꯇ ꯂꯩꯔꯤꯕ ꯃꯩꯆꯧ ꯑꯗꯨꯅ, "ꯏꯅꯤꯡꯊꯧ, ꯅꯅꯥꯏ ꯑꯩꯅ ꯃꯤꯡꯁꯦꯜ ꯀꯥꯡꯂꯣꯟ ꯊꯥꯅ ꯑꯃꯗꯤ ꯂꯥꯏꯃꯤꯠ ꯄꯥꯡꯅ ꯌꯦꯡꯕꯗ ꯑꯃꯝꯕ ꯐꯤꯖꯪꯅ ꯈꯟꯖꯟꯈ꯭ꯔꯦ꯫ ꯑꯃꯨꯕ ꯐꯤꯖꯪꯅ ꯀꯨꯞꯈ꯭ꯔꯦ꯫ ꯎꯕ ꯐꯪꯗ꯭ꯔꯦꯅꯦ ꯂꯥꯏꯅꯤꯡꯊꯧ꯫" "ꯑꯗꯨ ꯑꯣꯏꯔꯕꯗꯤ ꯑꯉꯝꯕ ꯍꯣꯏꯒꯤ ꯈꯣꯡꯕꯨꯗꯣ ꯈꯨꯗꯣꯡꯊꯤꯕ ꯇꯥꯔꯝꯒꯗ꯭ꯔꯅꯦ ꯏꯄꯨ?" "ꯑꯗꯨꯃꯛꯇꯤ ꯍꯥꯏ ꯉꯝꯗꯦ꯫ ꯃꯈꯣꯏꯅ ꯁꯤꯟꯅꯈ꯭ꯔꯤꯕ ꯄꯥꯏꯈ꯭ꯔꯤꯕ ꯈꯨꯠꯂꯥꯏꯁꯤꯡ ꯑꯁꯤꯁꯨ ꯑꯆꯝꯕ ꯈꯨꯠꯂꯥꯏ ꯑꯃꯠꯇꯗꯤ ꯅꯠꯇꯦ꯫ ꯃꯇꯤꯛ ꯃꯌꯥꯏ ꯂꯩꯔꯕ ꯈꯨꯠꯂꯥꯏ ꯉꯥꯛꯇꯅꯤ꯫ ꯑꯗꯨꯕꯨ ꯏꯅꯤꯡꯊꯧ, ꯅꯅꯥꯏ ꯑꯩꯒꯤ ꯄꯨꯛꯅꯤꯡ ꯑꯁꯤꯗꯗꯤ ꯏꯔꯨꯝ ꯂꯨꯝꯖ ꯐꯥꯠꯇꯦꯗꯣ꯫ ꯑꯩꯅ ꯃꯨꯟꯅ ꯂꯥꯏꯃꯤꯠ ꯊꯥꯜꯂꯒ ꯃꯃꯥꯡꯒꯤ ꯃꯇꯝꯗ ꯌꯦꯡꯖꯈꯤꯕꯗ ꯈꯣꯡꯕꯨ 12 ꯆꯠꯂꯒꯗꯤ ꯁꯣꯏꯗꯅ ꯃꯥꯏ ꯄꯥꯛꯀꯅꯤ ꯍꯥꯏꯈꯤꯕꯒꯤꯅꯤ ꯈꯣꯡꯕꯨ 12 ꯑꯇꯝꯅꯅ ꯈꯜꯍꯟꯈ꯭ꯔꯤꯕ꯫ ꯑꯗꯨꯕꯨ ꯍꯧꯖꯤꯛ ꯈꯣꯡꯕꯨ 11 ꯈꯛꯇꯅꯤ꯫ ꯑꯃꯗꯤ ꯀꯩꯁꯨꯝꯁꯪꯗ ꯂꯩ꯫ ꯏꯄꯨ, ꯃꯗꯨꯒꯤ ꯋꯥꯗꯨ ꯑꯅꯤꯔꯛ ꯄꯟꯕꯤꯔꯛꯂꯒꯅꯨ꯫ ꯅꯁꯨ ꯑꯩꯅ ꯁꯤꯟꯖꯈꯤꯕ ꯊꯕꯛꯅꯤ꯫ ꯍꯧꯖꯤꯛꯇꯤ ꯃꯍꯥꯛꯀꯨꯝꯕ ꯅꯨꯄꯤ ꯑꯉꯥꯡꯗ ꯑꯁꯦꯡꯕ ꯇꯥꯟꯖꯥ ꯉꯥꯏꯗꯨꯅ ꯂꯩꯕ ꯃꯍꯥꯛꯀꯤ ꯃꯊꯧ ꯇꯥꯗꯦ꯫ ꯑꯉꯝꯕꯅ ꯁꯨꯡꯁꯣꯏ ꯁꯣꯏꯗꯅ ꯃꯥꯌꯣꯛꯅꯔꯛꯂꯒꯗꯕꯅꯤ꯫ ꯃꯁꯤ ꯑꯩꯒꯤ ꯊꯥꯖꯕꯅꯤ꯫ ꯑꯩ ꯄꯣꯊꯥꯔꯒꯦ ꯏꯄꯨ" ꯍꯥꯏꯔꯒ ꯅꯥꯛꯆꯦꯞꯇ ꯆꯦꯞꯂꯒ ꯇꯨꯝꯈ꯭ꯔꯦ꯫ ꯅꯥꯀꯜ ꯑꯁꯣꯝꯗꯅ ꯀꯝꯗꯧꯔꯔꯤꯕ? ꯂꯩꯄꯥꯛꯀꯤ ꯊꯣꯡ ꯑꯗꯨ ꯂꯥꯟꯊꯣꯔꯛꯂꯒ ꯇꯣꯉꯥꯟꯕ ꯆꯤꯡꯂꯣꯟ ꯑꯗꯨꯗ ꯂꯥꯜꯂꯛꯂꯤꯗꯨ꯫ ꯃꯐꯝ ꯑꯗꯨ ꯎꯟ ꯋꯥꯏꯃꯨꯛ ꯁꯤꯠꯂꯤ꯫ ꯎꯄꯥꯜ ꯈꯔ ꯂꯟꯅ ꯂꯟꯅ ꯍꯧꯔꯤ꯫ ꯎꯄꯥꯜꯁꯤꯡ ꯑꯗꯨꯁꯨ ꯃꯅꯥꯗꯤ ꯑꯃꯠꯇ ꯌꯥꯎꯗꯦ꯫ ꯍꯤꯡꯆꯥꯕꯗꯨꯅ ꯂꯣꯏꯅꯃꯛ ꯃꯅꯥꯁꯤꯡꯗꯣ ꯊꯠ ꯊꯠꯇꯅ ꯆꯥꯈꯤꯕꯗꯒꯤ꯫ ꯃꯈꯣꯏ 11ꯗꯣ ꯃꯃꯤꯠ ꯃꯤꯠꯌꯦꯡ ꯑꯃꯗꯤ ꯃꯈꯨꯠ ꯊꯥꯡꯒꯠꯂ ꯏꯪꯒꯤꯠ ꯇꯧꯅꯔꯒ ꯄꯥꯛꯊ ꯄꯥꯛꯊꯗꯨꯅ ꯂꯥꯛꯂꯤ꯫ ꯁꯨꯝ ꯁꯨꯝ ꯆꯪꯁꯤꯜꯂꯛꯄꯅ ꯎꯔꯔꯦ꯫ ꯅꯣꯡꯉꯥꯜꯂꯝꯗꯥꯏ ꯃꯇꯝ ꯑꯗꯨꯗ ꯌꯧꯁꯤꯜꯂꯛꯂꯤ꯫ ꯆꯥꯎꯔꯔꯕ ꯅꯨꯡ ꯀꯌꯥ ꯀꯌꯥ ꯈꯤꯜꯂꯒ ꯂꯩꯔꯤꯕꯗꯨꯒꯤ ꯃꯅꯥꯛꯇ ꯍꯤꯡꯁꯥꯕꯗꯨ ꯃꯁꯥꯗꯨ ꯅꯨꯡ ꯑꯃꯗ ꯉꯥꯊꯔꯒ ꯃꯈꯣꯡ ꯁꯥꯡꯅ ꯇꯤꯡꯊꯣꯛꯂꯒ ꯅꯥꯈꯣꯛꯂꯒ ꯇꯨꯝꯃꯒ ꯂꯩꯔꯤꯕꯗꯨ꯫ ꯍꯤꯡꯁꯥꯕꯒꯤ ꯃꯁꯛꯇꯨ ꯎꯕꯗ ꯑꯉꯝꯕꯒꯤ ꯃꯁꯥꯗ ꯂꯩꯔꯝꯂꯤꯕ ꯊꯧꯅꯥꯗꯨ ꯐꯥꯎꯕ ꯈꯪꯍꯟꯍꯟꯕꯅꯤ꯫ ꯃꯁꯤ ꯃꯔꯤ ꯄꯥꯜꯂꯤ ꯍꯤꯡꯁꯥꯕ꯫ ꯃꯁꯤ ꯑꯅꯤꯅ ꯃꯃꯥꯏ ꯅꯥꯀꯜ ꯅꯥꯀꯜꯗꯒꯤ ꯊꯤꯟꯗꯣꯛꯏ꯫ ꯃꯁꯤ ꯑꯅꯤꯅ ꯀꯣꯛ ꯅꯥꯀꯜ ꯅꯥꯀꯜꯗꯨꯗꯒꯤ ꯊꯤꯟꯗꯣꯛꯏ, ꯀꯣꯜꯂꯤ ꯀꯣꯜꯂꯤ꯫ ꯃꯃꯤꯠꯇꯨꯁꯨ ꯎꯏꯁꯜꯂꯒ ꯂꯩꯕꯅꯤꯅ ꯈꯪꯗ꯭ꯔꯦ꯫ ꯃꯌꯥꯗꯨꯁꯨ ꯒꯨꯝꯚꯤꯔ ꯃꯌꯥꯒꯨꯝꯅ ꯄꯥꯜꯂꯔꯤ꯫ ꯃꯁꯥꯗꯨꯁꯨ ꯅꯨꯡꯒꯨꯝꯅ ꯃꯇ꯭ꯔꯪ ꯃꯇ꯭ꯔꯪ ꯀꯥꯅ ꯃꯍꯛ ꯃꯍꯛ ꯍꯛꯂꯤ꯫ ꯆꯥꯎꯕꯗꯤ ꯀꯩꯗ ꯍꯥꯏꯔꯨꯅꯤ, ꯑꯁꯨꯛꯀꯤ ꯃꯇꯤꯛ ꯆꯥꯎꯕ ꯍꯥꯏꯕꯗꯨꯃꯛ ꯑꯣꯏꯔꯦ꯫ ꯅꯨꯡꯂꯛꯇꯨꯗ ꯉꯥꯊꯔꯒ ꯇꯨꯝꯕꯗ ꯍꯥꯏꯐꯦꯠ ꯌꯦꯡꯕꯗꯗꯤ ꯅꯨꯡꯒꯤ ꯑꯆꯧꯕ ꯃꯤꯇꯝ ꯑꯃ ꯇꯨꯊꯔꯒ ꯂꯩꯕꯗꯨ ꯃꯥꯜꯂꯤ꯫ ꯃꯍꯥꯛꯀꯤ ꯂꯥꯟꯃꯤ 10 ꯑꯗꯨꯗ ꯑꯉꯝꯕꯅ ꯃꯤꯠ ꯑꯃꯗꯤ ꯈꯨꯠꯀꯤ ꯏꯪꯒꯤꯠ ꯄꯤꯔꯗꯨꯅ ꯂꯥꯟꯃꯤ ꯃꯈꯣꯏ 10 ꯑꯗꯨꯒꯤ ꯃꯅꯨꯡꯗꯒꯤ ꯃꯉꯥ ꯑꯃ ꯊꯥꯖꯤꯟꯈ꯭ꯔꯦ꯫ ꯄꯨꯂꯞꯅ ꯆꯪꯕꯗꯤ ꯌꯥꯔꯣꯏꯗꯧꯔꯤꯕꯅꯤ꯫ ꯃꯉꯥ ꯑꯃꯅ ꯈꯨꯗꯣꯡ ꯊꯤꯈ꯭ꯔꯕꯁꯨ ꯃꯉꯥ ꯑꯃꯅ ꯂꯦꯝꯍꯧꯅꯅꯕ ꯍꯥꯏꯗꯅ ꯑꯉꯝꯕꯅ ꯏꯪꯒꯤꯠ ꯄꯤꯈꯤ꯫ ꯃꯅꯥꯛ ꯌꯧꯗ꯭ꯔꯤ ꯐꯥꯎꯕ ꯈꯨꯠꯂꯥꯏ ꯃꯈꯨꯝꯗꯒꯤ ꯁꯠꯄ ꯌꯥꯗꯦ ꯍꯥꯏꯗꯅ꯫ ꯂꯥꯟꯃꯤ ꯃꯉꯥ ꯑꯗꯨꯅ ꯆꯥꯎꯔꯔꯕ ꯍꯤꯡꯁꯥꯕꯗꯨꯒꯤ ꯃꯅꯥꯛꯇ ꯀꯣꯏꯁꯤꯜꯂꯒ ꯂꯩꯈ꯭ꯔꯦ꯫ ꯑꯉꯝꯕꯅ ꯃꯈꯨꯠ ꯑꯅꯤꯃꯛꯇꯨ ꯊꯥꯡꯒꯠꯂꯒ ꯙꯝ ꯂꯥꯎꯅ ꯂꯩꯃꯥꯏꯗ ꯊꯥꯗꯈꯤꯕꯒꯤ ꯃꯑꯣꯡ ꯇꯧꯕꯗ, ꯂꯥꯟꯃꯤ ꯃꯉꯥꯃꯛ ꯈꯨꯠꯂꯥꯏꯗꯨ ꯐꯠ ꯐꯠ ꯁꯠꯂꯒ ꯆꯥꯎꯔꯔꯕ ꯍꯤꯡꯁꯥꯕꯗꯨꯒꯤ ꯃꯁꯥꯗ, ꯃꯈꯣꯡꯗ, ꯃꯐꯩꯗ ꯑꯃꯗꯤ ꯃꯕꯨꯛ ꯄꯨꯛꯆꯦꯞꯇ ꯖꯞ ꯖꯞ ꯍꯥꯏꯗꯨꯅ ꯊꯤꯟꯕꯅꯤ꯫ ꯊꯪꯅꯕ ꯃꯤꯀꯨꯞꯇ ꯃꯈꯣꯏꯅ ꯄꯥꯏꯔꯤꯕ ꯈꯨꯠꯂꯥꯏꯁꯤꯡ ꯑꯗꯨ ꯖ꯭ꯋꯥꯏ ꯂꯥꯎꯅ ꯎꯠ ꯑꯣꯜꯂꯒ ꯃꯥꯡꯈ꯭ꯔꯦ꯫ ꯁꯤ ꯈꯛꯇꯁꯨ ꯅꯠꯇꯅ ꯃꯈꯣꯏ ꯃꯉꯥꯗꯣ ꯑꯀꯤꯕ ꯐꯪꯅ ꯀꯔꯤ ꯇꯧꯒꯗꯕꯅꯣ ꯍꯥꯏꯗꯅ ꯑꯉꯝꯕꯗ ꯏꯪꯒꯤꯠ ꯄꯤꯔꯛꯏ꯫ ꯑꯉꯝꯕꯗꯤ ꯃꯌꯥ ꯀꯥꯅ ꯄꯥꯛꯊꯔꯒ ꯂꯩꯈ꯭ꯔꯦ꯫ ꯂꯥꯟꯃꯤ ꯃꯉꯥꯗꯨꯅ ꯍꯤꯡꯁꯥꯕꯗꯨꯗ ꯌꯦꯡꯂꯛꯄꯗ ꯈꯪꯍꯧꯗꯅ ꯍꯤꯡꯁꯥꯕꯗꯨꯒꯤ ꯉꯁꯥꯏ ꯃꯈꯩ ꯃꯈꯨꯠ ꯑꯅꯤ ꯈꯛꯇ ꯎꯔꯝꯂꯤꯕꯗꯨ ꯃꯈꯨꯠ ꯃꯔꯤ ꯄꯥꯟꯗꯨꯅ ꯂꯩꯔꯝꯂꯦ꯫ ꯃꯈꯨꯠ ꯃꯔꯤꯗꯨ ꯖꯔ ꯖꯔ ꯍꯥꯏꯗꯅ ꯐꯟꯇꯣꯔꯛꯂꯒ ꯂꯥꯟꯃꯤ ꯃꯔꯤ ꯐꯥꯈ꯭ꯔꯦ꯫ ꯂꯥꯟꯃꯤ ꯑꯃꯗꯤ ꯊꯥꯗꯣꯛꯂꯒ ꯆꯦꯟꯊꯣꯔꯛꯅꯕ ꯍꯣꯠꯅꯕꯅꯤ꯫ ꯑꯗꯨꯕꯨ ꯍꯤꯡꯁꯥꯕꯗꯨꯅ ꯐꯜ ꯂꯥꯎꯅ ꯆꯣꯡꯁꯤꯜꯂꯛꯂꯒ ꯂꯩꯃꯥꯏꯗ ꯆꯦꯜꯂꯤꯕ ꯂꯥꯟꯃꯤ ꯑꯃ ꯃꯌꯥꯗꯨꯅ ꯎꯝꯅ ꯀꯗꯧ ꯀꯗꯧ ꯁꯥꯏꯈꯤ꯫ ꯊꯪꯅꯕ ꯃꯤꯀꯨꯞꯇ ꯂꯥꯟꯃꯤ ꯃꯔꯤ ꯑꯗꯨꯁꯨ ꯖꯠ ꯖꯠ ꯎꯝꯁꯤꯟꯈꯤ꯫ ꯇꯔꯥꯏꯅ ꯆꯥꯊꯣꯛꯈ꯭ꯔꯦ꯫ ꯑꯗꯨꯒ ꯍꯀꯥꯝ ꯋꯥ ꯋꯥ ꯆꯟꯅ ꯏꯈꯦꯡ ꯅꯥꯏꯃꯨ ꯇꯩꯔꯔꯕ ꯃꯈꯨꯠ ꯑꯗꯣ ꯃꯆꯤꯜ ꯑꯗꯨꯗ ꯂꯦꯛꯊꯣꯛꯂꯒ ꯑꯃꯨꯛ ꯉꯥꯊꯔꯒ ꯇꯨꯝꯈꯤ꯫ ꯈꯨꯗꯛꯇ ꯀꯔꯤꯁꯨ ꯂꯩꯇꯅ ꯂꯥꯟꯃꯤ ꯃꯉꯥꯗꯣ ꯀꯛꯆꯦꯡ ꯍꯥꯠꯄꯒꯨꯝꯅ ꯍꯥꯠꯈꯤꯕꯗꯨꯗ ꯑꯉꯝꯕꯗꯤ ꯃꯛꯂꯥꯛ ꯅꯤꯛꯄ ꯍꯧꯔꯦ꯫ ꯀꯔꯤꯕꯨ ꯇꯧꯒꯗꯕꯅꯣ, ꯍꯜꯂꯗ꯭ꯔꯥ ꯍꯥꯏꯗꯨꯅ ꯈꯜꯂꯛꯂꯦ꯫ ꯑꯇꯣꯞꯄ ꯃꯍꯥꯛꯀꯤ ꯂꯥꯟꯃꯤ ꯃꯉꯥ, ꯎꯇꯣꯡꯕ, ꯂꯥꯏꯕ, ꯊꯦꯝꯕꯨꯡ, ꯋꯥꯡꯊꯣꯏ, ꯁꯅꯥꯐꯕ, ꯃꯈꯣꯏ ꯃꯉꯥꯗ ꯃꯍꯥꯛꯅ ꯏꯪꯒꯤꯠ ꯄꯤ, "ꯃꯁꯤꯗꯤ ꯀꯥꯟꯅꯔꯔꯣꯏ꯫ ꯄꯥꯏꯈ꯭ꯔꯤꯕ ꯈꯨꯠꯂꯥꯏꯁꯤꯡ ꯑꯗꯨꯒ ꯑꯩꯈꯣꯏꯅ ꯄꯥꯏꯔꯤꯕꯁꯤꯒꯁꯨ ꯆꯞ ꯃꯥꯟꯅꯩ꯫ ꯍꯜꯂꯔꯁꯤ" ꯍꯥꯏꯗꯅ ꯏꯪꯒꯤꯠ ꯄꯤꯕꯒ ꯇꯞꯅ ꯇꯞꯅ ꯃꯈꯣꯏ ꯍꯥꯏꯐꯦꯠ ꯍꯧꯒꯠꯂꯒ ꯍꯟꯕ ꯍꯧꯔꯛꯄꯒ ꯈꯪꯍꯧꯗꯦ, ꯃꯃꯤꯠ ꯎꯏꯁꯜꯂꯒ ꯇꯨꯝꯕ ꯊꯦꯝꯂꯝꯂꯕ ꯍꯤꯡꯆꯥꯕꯗꯨ ꯃꯃꯤꯠ ꯐꯠ ꯄꯥꯡꯂꯛꯂꯦ꯫ ꯃꯍꯥꯛ ꯍꯧꯒꯠꯂꯛꯄꯗ ꯂꯩꯃꯥꯏ ꯅꯤꯛꯄꯅꯤ꯫ ꯆꯦꯟꯅꯅꯕ ꯍꯣꯠꯅꯔꯝꯂꯤꯕ, ꯍꯟꯅꯅꯕ ꯍꯣꯠꯅꯔꯝꯂꯤꯕ ꯃꯈꯣꯏ ꯃꯃꯥꯏ ꯇꯨꯡ ꯑꯣꯟꯊꯣꯛꯂꯒ ꯌꯦꯡꯂꯛꯄꯗ ꯆꯥꯎꯔꯕ, ꯋꯥꯡꯂꯕ ꯍꯤꯡꯆꯥꯕꯗꯨ ꯂꯦꯞꯂꯒ ꯃꯈꯣꯏꯗ ꯌꯦꯡꯂꯒ ꯂꯩꯔꯝꯂꯤꯕꯗꯨ ꯎꯏ꯫ "ꯆꯦꯜꯂꯨ!" ꯍꯥꯏꯗꯨꯅ ꯑꯉꯝꯕꯅ ꯂꯥꯎꯈꯤ꯫ ꯃꯗꯨꯗꯒꯤ ꯃꯈꯣꯏ ꯃꯉꯥꯁꯨ ꯂꯝꯕꯤꯗꯣ ꯑꯃꯠꯇ ꯑꯣꯏꯅ ꯄꯨꯟꯅ ꯆꯦꯟꯗꯦ, ꯅꯥꯀꯜ ꯅꯥꯀꯜꯗ ꯍꯥꯏꯗꯣꯛꯅꯔꯒ ꯆꯦꯜꯂꯤ꯫ ꯑꯉꯝꯕꯁꯨ ꯃꯁꯥꯗꯨ ꯂꯩ ꯂꯩꯗꯅ ꯆꯦꯜꯂꯤ꯫ ꯈꯨꯠꯂꯥꯏ ꯅꯈꯨꯠ ꯅꯈꯨꯠꯇ ꯄꯥꯏꯅ ꯈ꯭ꯋꯥꯡꯗꯒꯤ ꯁꯠꯂꯣ ꯍꯥꯏꯗꯨꯅ ꯍꯥꯏꯈꯤꯕꯒ ꯂꯣꯏꯅꯃꯛ ꯁꯠꯅꯩ꯫ ꯍꯦꯛ ꯁꯠꯂꯛꯄꯒ ꯈꯨꯠꯂꯥꯏꯁꯤꯡꯗꯨꯒꯤ ꯃꯉꯥꯜꯗꯨ ꯂꯪꯇ꯭ꯔꯤꯛ ꯂꯪꯇ꯭ꯔꯤꯛ ꯂꯪꯉꯤ, ꯃꯐꯝꯗꯨ ꯄꯨꯡꯉꯥꯟ ꯉꯥꯟꯕꯅꯤ꯫ ꯑꯗꯨꯕꯨ ꯂꯥꯟꯃꯤꯁꯤꯡ ꯑꯗꯨꯒꯤ ꯃꯥꯏꯀꯩ ꯇꯝꯅ ꯍꯤꯡꯆꯥꯕꯗꯨꯅ ꯗꯝ ꯗꯝ ꯆꯦꯟꯁꯤꯜꯂꯛꯂꯤ꯫ ꯏꯀꯣꯟ ꯀꯣꯟꯕꯗ ꯆꯦꯜꯍꯧꯔꯤꯕ ꯑꯉꯝꯕꯗꯨꯕꯨ ꯆꯣꯡꯁꯤꯜꯂꯛꯂꯒ ꯃꯈꯣꯡ ꯑꯗꯨꯅ ꯀꯥꯎꯈꯤꯕꯅꯤ꯫ ꯑꯉꯝꯕꯗꯨ ꯐꯅ ꯁꯥꯡꯅ ꯄꯥꯏꯊꯣꯛꯂꯒ ꯂꯩꯕꯥꯛꯀꯤ ꯊꯣꯡ ꯑꯗꯨꯒꯤ ꯃꯆꯤꯜꯗ ꯐꯨꯠꯆꯜꯂꯒ ꯇꯥꯏ꯫ ꯑꯇꯣꯞꯄ ꯂꯥꯟꯃꯤ ꯃꯉꯥ ꯑꯗꯨꯁꯨ ꯌꯦꯡꯅ ꯌꯦꯡꯅ ꯃꯈꯨꯠ ꯃꯁꯥ ꯍꯥꯏꯔꯛꯂꯤꯕ ꯍꯤꯡꯆꯥꯕꯗꯨꯒꯤ ꯃꯈꯨꯠꯄꯨ ꯀꯛꯅꯅꯕꯅꯤ ꯍꯥꯏꯗꯅ ꯖꯞ ꯖꯞ ꯍꯥꯏꯗꯨꯅ ꯊꯥꯡ ꯑꯗꯨꯅ ꯍꯥꯏꯔꯛꯄꯅꯤ꯫ ꯃꯈꯣꯏꯒꯤ ꯈꯨꯠꯂꯥꯏ ꯊꯥꯡꯗꯣ ꯍꯤꯡꯆꯥꯕꯗꯨꯒꯤ ꯃꯈꯨꯠ ꯈꯨꯠꯁꯥ ꯑꯍꯨꯝ ꯑꯃꯗꯤ ꯂꯥꯟꯃꯤꯁꯤꯡ ꯑꯗꯨꯅ ꯀꯛꯈꯤ꯫ ꯑꯗꯨꯕꯨ ꯊꯪꯅꯕ ꯃꯤꯀꯨꯞꯇ ꯍꯤꯡꯆꯥꯕꯗꯨꯒꯤ ꯈꯨꯠꯁꯥꯗꯨꯗꯤ ꯖꯔ ꯖꯔ ꯃꯊꯣꯟꯅꯇ ꯃꯆꯥ ꯄꯣꯛꯊꯣꯔꯛꯄꯒꯤ ꯃꯑꯣꯡꯗ ꯃꯅꯨꯡꯗꯒꯤ ꯂꯨꯇꯣꯟ ꯆꯣꯡꯈꯠꯂꯛꯈꯤ꯫ ꯊꯪꯅꯕ ꯃꯤꯀꯨꯞꯇ ꯃꯈꯣꯏ ꯃꯉꯥꯗꯨꯒꯤ ꯃꯅꯨꯡꯗ ꯊꯦꯝꯕꯨꯡ ꯍꯥꯏꯔꯤꯕ ꯂꯥꯟꯃꯤ ꯑꯗꯨ ꯆꯣꯡꯁꯤꯜꯂꯛꯂꯒ ꯍꯤꯡꯆꯥꯕꯗꯨꯒꯤ ꯈꯣꯡꯄꯥꯛꯅ ꯅꯦꯠꯄꯗ ꯄꯨꯡꯄꯥꯛ ꯄꯥꯛꯂꯒ ꯁꯤꯔꯦ꯫ ꯃꯈꯨꯠ ꯃꯔꯤꯗꯨꯅ ꯃꯊꯕꯥꯛꯇ ꯗꯝ ꯗꯝ, ꯍꯤꯡꯆꯥꯕꯗꯨ ꯃꯈꯨꯠ ꯃꯔꯤꯗꯨꯅ ꯃꯊꯕꯥꯛꯇ ꯗꯝ ꯗꯝ ꯌꯩꯔꯦ ꯍꯥꯏꯔꯒ ꯆꯣꯡꯁꯤꯜꯂꯛꯂꯒ ꯈꯨꯗꯛꯇ ꯅꯤꯄꯥ ꯃꯈꯣꯏ ꯃꯉꯥꯗꯨꯒꯤ ꯃꯅꯨꯡꯗ ꯃꯔꯤꯗꯨꯒꯤ ꯊꯋꯥꯏ ꯂꯧꯈ꯭ꯔꯦ꯫ ꯍꯧꯖꯤꯛ ꯁꯅꯥ ꯐꯥꯕ ꯈꯛꯇꯃꯛ ꯎꯄ꯭ꯔꯥꯡ ꯎꯞꯂꯒ ꯑꯁꯤꯕ ꯁꯥꯅ ꯂꯩꯈ꯭ꯔꯦ꯫ ꯁꯣꯝꯗ ꯑꯉꯝꯕꯗꯨꯁꯨ ꯐꯨꯖꯟꯈꯤꯕꯗꯨꯒꯤ ꯋꯥꯈꯜ ꯇꯥꯗꯅ ꯁꯨꯞꯆꯤꯜꯂꯒ ꯂꯩꯈ꯭ꯔꯕꯅꯤ꯫ ꯃꯇꯝ ꯑꯁꯤꯗ ꯆꯥꯎ ꯁꯥꯡꯂꯕ ꯍꯤꯡꯆꯥꯕꯗꯨꯁꯨ ꯀꯟꯅ ꯎꯔꯥꯎ ꯊꯔꯥꯎꯔꯝꯂꯒ ꯃꯍꯥꯛꯀꯤ ꯃꯀꯣꯜ ꯂꯩꯔꯤꯕ ꯅꯨꯡ ꯊꯝꯂꯤꯕ ꯑꯗꯣꯝꯗ ꯆꯪꯈꯤ꯫ ꯁꯣꯝꯗꯅ ꯀꯝꯗꯧꯔꯤ? ꯃꯩꯆꯧꯗꯨ ꯃꯥ ꯈꯣꯡꯒ꯭ꯔꯥꯏ ꯇꯥꯅ ꯂꯥꯏꯃꯤꯠ ꯃꯍꯥꯛꯇꯕꯨ ꯎꯔꯔꯕꯗꯤ ꯍꯥꯏꯗꯅ ꯀꯟꯅ ꯁꯨꯡꯗꯨꯅ ꯂꯩꯔꯤꯉꯩ ꯁꯦꯔꯛꯇ ꯁꯣꯛꯄꯜꯂꯔꯕ ꯊꯋꯥꯏꯃꯛꯇꯤ ꯌꯥꯎꯔꯔꯤꯕ ꯁꯅꯥ ꯐꯥꯕ ꯑꯃꯗꯤ ꯑꯉꯝꯕꯒꯤ ꯁꯛꯇꯝꯗꯨ ꯎꯔꯛꯂꯦ꯫ ꯃꯗꯨꯗꯒꯤ ꯃꯃꯤꯠ ꯈꯪꯄꯥꯡ ꯄꯥꯡꯊꯣꯛꯂꯒ ꯅꯤꯡꯊꯧ ꯃꯍꯥꯛꯄꯨ ꯍꯧꯗꯣꯔꯛꯂꯦ꯫ ꯅꯤꯡꯊꯧ ꯃꯍꯥꯛꯁꯨ ꯇꯐꯤꯡ ꯇꯐꯤꯡ ꯍꯧꯒꯠꯂꯒ ꯂꯩꯃꯥꯏꯗ ꯈꯣꯡꯒ꯭ꯔꯥꯏ ꯇꯥꯅ ꯐꯝꯂꯔꯦ ꯍꯥꯏꯔꯒ ꯍꯪꯂꯤ, "ꯏꯅꯤꯡꯊꯧ, ꯌꯥꯔꯣꯏꯗꯧꯔꯤ꯫ ꯈꯣꯡꯕꯨ 11 ꯄꯨꯂꯞꯅ ꯑꯁꯤꯕꯒꯤ ꯈ꯭ꯌꯥꯗ ꯇꯥꯒꯗꯧꯔꯤ꯫ ꯈꯣꯡꯕꯨ ꯑꯅꯤ ꯈꯛꯇꯃꯛ ꯆꯪꯅ ꯎꯕ ꯐꯪꯏ꯫ ꯑꯗꯨꯒ ꯈꯣꯡꯕꯨ ꯃꯥꯄꯜ ꯑꯃꯗꯤ ꯊꯋꯥꯏ ꯊꯥꯈ꯭ꯔꯦꯗꯣ꯫" "ꯀꯔꯤ ꯍꯥꯏꯕ ꯏꯄꯨ ꯃꯥꯏꯆꯧ? ꯀꯔꯤ ꯍꯥꯏꯕꯅꯣ ꯏꯄꯨ ꯃꯥꯏꯆꯧ?" "ꯑꯗꯨ ꯑꯣꯏꯔꯕꯗꯤ ꯏꯄꯨ, ꯃꯤꯑꯣꯏ ꯈꯔꯒ ꯀꯟꯈꯠꯅꯕꯒꯤꯗꯃꯛꯇ ꯑꯇꯣꯞꯄ ꯈꯨꯜꯁꯤꯡꯗꯒꯤ ꯃꯇꯦꯡ ꯂꯧꯅꯅꯕ ꯍꯌꯦꯡ ꯌꯥꯊꯪ ꯇꯥꯎꯊꯈ꯭ꯔꯒꯦ꯫" "ꯅꯠꯇꯦ ꯅꯤꯡꯊꯧ, ꯃꯗꯨꯒꯤ ꯃꯇꯝ ꯂꯩꯔꯔꯣꯏ꯫ ꯑꯇꯣꯞꯄ ꯃꯤꯑꯣꯏ ꯈꯜꯂꯔꯒ ꯃꯈꯣꯏꯁꯤꯡꯕꯨ ꯀꯥꯡꯂꯣꯟ ꯂꯧ ꯇꯥꯛꯄꯒꯤ ꯃꯇꯝ ꯂꯩꯔꯔꯣꯏ꯫ ꯑꯗꯨꯒ ꯐꯅ ꯃꯤꯑꯣꯏ ꯈꯜꯂꯨꯔꯕꯁꯨ ꯑꯩꯈꯣꯏ ꯁꯣꯏꯗꯅ ꯍꯤꯡꯆꯥꯕꯒꯤ ꯃꯈ꯭ꯌꯥꯠꯇ ꯇꯥꯈ꯭ꯔꯅꯤ꯫ ꯃꯁꯤꯒꯤ ꯍꯤꯡꯆꯥꯕꯁꯤ ꯊꯤꯡꯉꯝꯂꯔꯣꯏ꯫ ꯀꯔꯤꯒꯨꯝꯕ ꯂꯩꯕꯥꯛꯀꯤ ꯊꯣꯡ ꯑꯗꯨꯕꯨ ꯃꯍꯥꯛꯅ ꯂꯥꯟꯊꯣꯔꯛꯂꯕꯗꯤ ꯑꯩꯈꯣꯏ ꯀꯅꯥꯃꯠꯇꯅ ꯃꯍꯥꯛꯄꯨ ꯊꯤꯡꯕ ꯉꯝꯂꯣꯏ꯫ ꯂꯩꯔꯤꯕ ꯈꯨꯜ 12ꯒꯤ ꯃꯤꯑꯣꯏ ꯄꯨꯝꯅꯃꯛ ꯃꯍꯥꯛꯅ ꯆꯥꯔꯕ ꯀꯥꯟꯗ, ꯑꯍꯤꯡꯕ ꯑꯃꯠꯇ ꯊꯝꯍꯧꯗ꯭ꯔꯕ ꯀꯥꯟꯗ, ꯃꯍꯥꯛ ꯅꯦꯅꯥ ꯇꯥꯅ ꯁꯥꯟꯇꯤ ꯑꯣꯏꯅ ꯆꯍꯤ 1000ꯃꯨꯛ ꯆꯤꯡꯂꯣꯟ ꯑꯗꯨꯗ ꯇꯨꯝꯈꯤꯒꯅꯤ꯫ ꯃꯤꯑꯣꯏ ꯑꯃꯠꯇ ꯃꯍꯥꯛꯅ ꯃꯇꯨꯡꯗ ꯑꯌꯦꯠꯄ ꯄꯤꯔꯛꯂꯔꯣꯏ ꯆꯍꯤ 1000ꯗꯤ꯫ ꯑꯗꯨꯅ ꯏꯅꯤꯡꯊꯧ, ꯑꯩꯈꯣꯏ ꯃꯐꯝ ꯑꯁꯤ ꯊꯥꯗꯣꯛꯂꯒ ꯆꯦꯜꯍꯧꯕ ꯅꯠꯇ꯭ꯔꯒꯅ ꯀꯔꯤ? ꯈꯨꯜ 12 ꯃꯤꯄꯨꯝ ꯈꯨꯗꯤꯡꯃꯛ ꯊꯥꯗꯣꯛꯂꯒ ꯀꯔꯝꯅ ꯆꯦꯜꯂꯨꯒꯅꯤ ꯏꯄꯨ? ꯍꯤꯡꯆꯥꯕꯁꯤꯕꯨ ꯃꯥꯌꯣꯛꯅꯕ ꯇꯥꯕꯅꯤ꯫ ꯑꯗꯨ ꯑꯣꯏꯔꯕꯗꯤ ꯂꯦꯝꯍꯧꯔꯤꯕ ꯈꯣꯡꯕꯨ ꯑꯃ ꯃꯍꯥꯛ ꯊꯥꯕ ꯅꯠꯇꯅ ꯑꯇꯩ ꯄꯥꯝꯕꯩ ꯂꯩꯇꯦ ꯅꯤꯡꯊꯧ꯫ ꯑꯇꯩ ꯄꯥꯝꯕꯩ ꯂꯩꯇꯦꯅ ꯑꯩꯅ ꯍꯟꯖꯤꯟ ꯍꯟꯖꯤꯟ ꯂꯩꯃꯤꯠ ꯊꯥꯟꯗꯨꯅ ꯂꯝꯕꯤ ꯈꯣꯡꯒꯥꯏ ꯌꯦꯡꯂꯕꯁꯨ, ꯃꯁꯤ ꯅꯠꯇꯅ ꯑꯩꯈꯣꯏ ꯍꯤꯡꯆꯥꯕ ꯃꯥꯏꯊꯤꯕ ꯄꯤꯕ ꯉꯝꯕꯒꯤ ꯂꯝꯕꯤ ꯂꯩꯇꯦ꯫" ꯃꯗꯨ ꯇꯥꯕꯗꯒꯤ ꯃꯃꯤꯠ ꯃꯅꯥ ꯂꯪꯈꯠꯈ꯭ꯔꯦ ꯅꯤꯡꯊꯧꯗꯣ꯫ ꯀꯔꯤ ꯇꯧꯒꯗꯕꯅꯣ ꯍꯥꯏꯗꯅ ꯇꯨꯝꯕ ꯌꯥꯗꯈꯩ ꯁꯅꯥ ꯀꯣꯅꯨꯡ ꯑꯗꯨꯒꯤ ꯋꯥꯡꯃ ꯊꯣꯛꯂꯒ ꯍꯪꯒꯠ ꯍꯟꯗꯥ ꯆꯠꯂꯤ꯫